ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯄꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤ ꯑꯃꯨꯛ ꯇꯥꯃꯤꯟꯅꯔꯁꯤ ꯅꯣꯡꯗꯝꯕꯒꯤ ꯅꯣꯡꯗꯝꯈꯣꯜ 11ꯁꯨꯕ ꯇꯥꯡꯀꯛ꯫ ꯋꯥꯔꯤ ꯃꯌꯥꯝꯁꯨ ꯁꯥꯔꯦ, ꯍꯥꯏꯅꯕ ꯌꯥꯕꯁꯨ ꯍꯥꯏꯅꯔꯦ, ꯉꯥꯡꯅꯔꯦ, ꯈꯪꯗꯕ ꯀꯌꯥꯁꯨ ꯈꯪꯅꯔꯦ꯫ ꯁꯨꯝ ꯐꯝꯗꯨꯅ ꯂꯩꯔꯤꯉꯩꯗꯨꯗ ꯁꯈꯤꯅ ꯆꯥꯛ ꯆꯥꯅꯕ ꯀꯧꯔꯛꯏ꯫ ꯃꯈꯣꯏ ꯑꯍꯨꯝꯗꯨꯁꯨ ꯄꯨꯟꯅ ꯀꯨꯝꯂꯛꯇꯨꯅ ꯆꯥꯛ ꯆꯥꯕ ꯀꯤꯆꯟꯗ ꯆꯪꯂꯛꯏ꯫ ꯁꯈꯤꯅ, "ꯂꯥꯛꯑꯣ, ꯂꯥꯛꯑꯣ, ꯁꯥꯔꯤꯉꯩꯁꯤꯗ ꯈꯔ ꯆꯥꯍꯧꯅꯕ꯫" ꯖꯤꯇꯦꯟꯅ, "ꯐꯝꯃꯣ, ꯐꯝꯃꯣ, ꯍꯥꯎꯕ ꯍꯥꯎꯇꯕ ꯈꯪꯗꯦ, ꯈꯔ ꯆꯥꯃꯤꯟꯅꯔꯁꯤꯀꯣ꯫" ꯃꯈꯣꯏ ꯄꯨꯟꯅ ꯐꯝꯃꯤꯟꯅꯗꯨꯅ ꯆꯥꯛ ꯆꯥꯕ ꯍꯧꯅꯔꯦ꯫ ꯁꯈꯤꯅ, "ꯍꯥꯎꯔꯤꯔꯥ ꯍꯥꯎꯇ꯭ꯔꯤꯔꯥ ꯈꯪꯗꯦ ꯇꯧꯔꯤꯁꯦ, ꯆꯥꯕ ꯌꯥꯗ꯭ꯔꯕꯣ ꯅꯣꯏꯕꯣ?" ꯄꯣꯝꯕꯤꯅ, "ꯌꯥꯝ ꯍꯥꯎꯋꯦ ꯃꯃꯥ, ꯏꯔꯣꯝꯕꯁꯤꯅ ꯑꯃꯨꯛꯀ ꯍꯦꯟꯅ ꯍꯥꯎꯋꯦ ꯑꯩꯗꯤ꯫" ꯖꯤꯇꯦꯟꯅ, "ꯆꯥꯎ ꯆꯥꯎ, ꯅꯕꯨꯛ ꯊꯟꯅꯕ ꯆꯥꯗꯧꯅꯤꯀꯣ, ꯏꯀꯥꯏꯕ ꯌꯥꯗꯦ꯫" ꯍꯦꯟꯕꯤꯅ, "ꯑꯗꯣ ꯄꯥꯕꯨꯡ, ꯅꯨꯡꯁꯤꯗꯤ ꯀꯗꯥꯏꯗ ꯇꯝꯍꯟꯕ ꯇꯥꯔꯒꯦ?" "ꯑꯦꯛꯖꯥꯝꯁꯦ ꯍꯥꯏꯗꯣꯛꯇ꯭ꯔꯤꯕꯅꯤꯅ ꯂꯩꯈꯥꯏ ꯇꯥꯗ꯭ꯔꯤ꯫ ꯃꯥꯒꯤ ꯃꯕꯨꯡ ꯑꯍꯨꯝꯗꯨꯅꯁꯨ ꯀꯔꯤ ꯍꯥꯏꯔꯛꯄꯅꯣ ꯍꯥꯏꯕꯗꯣ ꯇꯥꯈꯤꯅꯤ꯫" ꯑꯣ꯫ ꯊꯣꯡꯂꯤꯕ ꯈꯔꯗꯨ ꯆꯥꯕ ꯌꯥꯕ ꯈꯔ ꯆꯥꯔꯦ, ꯂꯣꯏꯔꯗꯨꯅ ꯃꯈꯨꯠ ꯁꯦꯡꯗꯣꯛꯅꯔꯦ꯫ ꯍꯦꯟꯕꯤ ꯍꯣꯏꯁꯨ ꯆꯥꯛ ꯇꯣꯛꯂꯕ ꯃꯇꯨꯡ ꯉꯥꯏꯍꯥꯛ ꯋꯥꯔꯤ ꯋꯥꯇꯥꯏ ꯇꯧꯔꯒ ꯂꯩꯔꯝꯂꯕ ꯃꯇꯨꯡꯗ ꯆꯠꯅꯕ ꯊꯣꯛꯂꯛꯏ꯫ ꯅꯨꯡꯁꯤꯁꯨ ꯍꯦꯟꯕꯤ ꯍꯣꯏꯕꯨ ꯂꯩꯔꯛ ꯃꯆꯤꯟ ꯐꯥꯎꯕ ꯊꯤꯟꯅꯕ ꯊꯣꯛꯂꯛꯏ꯫ ꯁꯥꯟꯁꯨ ꯅꯨꯡꯁꯤꯗ ꯀꯔꯤꯝꯇ ꯍꯥꯏꯔꯛꯇꯅ ꯅꯨꯡꯁꯤꯍꯣꯏꯔꯣꯝꯗ ꯂꯥꯛꯏ꯫ ꯃꯥꯅ ꯅꯨꯡꯁꯤꯍꯣꯏꯒꯤ ꯂꯝꯄꯥꯛ ꯌꯧꯔꯛꯄꯗ ꯍꯦꯟꯕꯤꯍꯣꯏꯒ ꯅꯨꯡꯁꯤꯍꯣꯏꯒ ꯊꯣꯛꯂꯛꯄꯗꯨ ꯎꯔꯦ꯫ ꯁꯥꯟ ꯒꯥꯔꯤ ꯃꯅꯨꯡꯗꯒꯤ ꯀꯨꯝꯗꯦ꯫ ꯃꯈꯣꯏꯅ ꯋꯥꯔꯤ ꯁꯥꯔꯒ ꯆꯠꯈꯤꯕꯗꯨ ꯌꯦꯡꯗꯨꯅ ꯈꯨꯇꯨꯝ ꯇꯥꯁꯤꯜꯂꯒ ꯈꯥꯡꯗꯨꯅ ꯂꯩ꯫ ꯅꯨꯡꯁꯤꯅ ꯍꯦꯟꯕꯤꯍꯣꯏ ꯊꯤꯟꯗꯣꯛꯂꯨꯔꯒ ꯆꯪꯂꯛꯄꯗ ꯁꯥꯟꯅ ꯒꯥꯔꯤꯗꯒꯤ ꯀꯨꯝꯊꯔꯛꯂꯒ ꯂꯦꯞꯇꯨꯅ ꯂꯩꯕꯗꯨ ꯎꯔꯦ꯫ ꯁꯥꯟ ꯎꯕꯗ ꯃꯅꯥꯛꯇ ꯆꯪꯁꯤꯟꯗꯨꯅ ꯍꯥꯏꯔꯛꯏ, "ꯀꯩꯅꯣꯗ, ꯂꯥꯛꯀꯅꯤꯁꯨ ꯑꯃꯠꯇ ꯍꯥꯏꯔꯛꯇꯅ ꯁꯤꯗ ꯂꯩꯔꯝꯂꯤꯕꯁꯤꯕꯣ?" "ꯑꯩ ꯂꯥꯛꯄꯁꯦ ꯅꯉꯣꯟꯗꯗꯤ ꯌꯥꯝꯅ ꯀꯥꯏꯔꯝꯂꯅꯤꯅꯦ꯫" "ꯃꯔꯩ ꯇꯧꯅꯨꯕ, ꯂꯥꯛꯑꯣ, ꯑꯁꯤꯒꯤ ꯈꯣꯡꯅꯥꯡ ꯃꯈꯣꯡꯁꯦ ꯑꯁꯤꯗ ꯑꯣꯏꯅ ꯐꯝꯂꯨꯁꯦ꯫" ꯑꯅꯤꯗꯨ ꯈꯣꯡꯅꯥꯡ ꯄꯥꯝꯕꯤꯗꯨꯒꯤ ꯃꯈꯣꯡ ꯃꯅꯥꯛꯇ ꯆꯪꯁꯤꯟꯗꯨꯅ ꯐꯝꯃꯤ꯫ ꯁꯥꯅ, "ꯀꯩꯗꯧꯕ ꯂꯥꯛꯑꯝꯃꯤꯅꯣ ꯃꯣꯏꯗꯣ?" "ꯉꯁꯤꯗꯣ ꯑꯩꯈꯣꯏꯗ ꯆꯥꯛ ꯆꯥꯕꯅꯦ ꯃꯈꯣꯏꯗꯣ, ꯑꯗꯨꯒꯤ ꯂꯥꯛꯄꯅꯦ꯫" "ꯑꯣ, ꯌꯥꯝ ꯅꯨꯡꯁꯤꯅꯒ ꯂꯣꯏꯅꯔꯤꯖꯥ ꯑꯣꯏꯔꯦ, ꯑꯩꯉꯣꯟꯗꯒ ꯍꯥꯏꯗꯣꯛꯇꯕ ꯃꯈꯩ꯫" "ꯀꯩꯗꯧꯒꯦ ꯑꯗꯨꯕꯣ? ꯏꯃꯥꯅ ꯆꯥꯛ ꯆꯔꯥ ꯑꯃ ꯆꯥꯁꯦ ꯍꯥꯏꯕꯗꯨꯗ ꯂꯥꯛꯄꯅꯦ꯫" "ꯅꯪꯉꯣꯟꯗ ꯀꯥꯏꯗ꯭ꯔꯁꯨ ꯑꯩꯉꯣꯟꯗꯗꯤ ꯌꯥꯝꯅ ꯀꯥꯏ꯫ ꯅꯪ ꯃꯣꯏꯒ ꯄꯥꯎ ꯐꯥꯎꯅꯗ꯭ꯔꯗꯤ ꯂꯩꯕ ꯉꯝꯗ꯭ꯔꯦꯅꯦꯀꯣ?" "ꯗꯥ, ꯅꯪꯅ ꯑꯗꯨꯝ ꯁꯥꯎꯔꯤꯗꯣ ꯀꯩꯒꯤꯅꯣ? ꯑꯩꯒꯤ ꯍꯥꯟꯅꯒꯤ ꯗꯗꯥꯗꯣ ꯑꯗꯨꯝ ꯑꯣꯏꯔꯒ ꯂꯩꯕꯤꯌꯣ꯫ ꯅꯪ ꯑꯗꯨꯃꯥꯏꯅ ꯇꯧꯒꯅꯨ꯫" "ꯍꯥꯟꯅꯒꯤ ꯃꯑꯣꯡꯗꯣ ꯄꯥꯝꯂꯗꯤ ꯑꯩꯅ ꯍꯥꯏꯕ ꯋꯥ ꯇꯥꯎ꯫ ꯑꯩꯅ ꯄꯥꯝꯗꯕ ꯊꯕꯛ ꯇꯧꯒꯅꯨ꯫ ꯃꯣꯏꯒ ꯄꯥꯎ ꯐꯥꯎꯅꯕꯗ ꯀꯔꯤ ꯀꯥꯏꯔꯒꯦ?" ꯁꯥꯟ ꯁꯥꯎꯅ ꯂꯥꯎꯈꯠꯂꯛꯏ꯫ "ꯀꯥꯏꯌꯦ, ꯌꯥꯝ ꯀꯥꯏ꯫ ꯑꯩꯉꯣꯟꯗꯗꯤ ꯌꯥꯝꯅ ꯀꯥꯏꯌꯦ꯫" ꯑꯁꯤ ꯍꯥꯏꯔꯒ ꯃꯈꯨꯠ ꯈꯨꯇꯨꯝ ꯇꯥꯁꯤꯟꯗꯨꯅ ꯍꯟꯖꯤꯟ ꯍꯟꯖꯤꯟ ꯈꯣꯡꯅꯥꯡ ꯄꯥꯝꯕꯤꯗꯨꯗ ꯊꯤꯟꯖꯤꯜꯂꯤ꯫ ꯅꯨꯡꯁꯤꯅ ꯁꯥꯟꯒꯤ ꯃꯈꯨꯠꯇꯣ ꯐꯥꯖꯤꯜꯂꯒ ꯈꯥꯝꯃꯤ꯫ "ꯀꯩꯅꯣ ꯗꯗꯥ, ꯅꯪꯅ ꯇꯧꯔꯤꯗꯨꯕꯣ? ꯉꯥꯎꯔꯕ꯭ꯔꯣ ꯅꯪꯕꯣ? ꯁꯦ, ꯑꯗꯨꯃꯥꯏꯅ ꯇꯧꯅꯨ꯫ ꯈꯨꯠꯇꯣ ꯏ ꯊꯣꯛꯄ꯭ꯔꯥ ꯌꯦꯡꯒꯦ ꯑꯝꯇ, ꯁꯦ꯫" ꯁꯥꯟ ꯅꯨꯡꯁꯤꯒꯤ ꯃꯈꯨꯠꯇꯨ ꯀꯟꯊꯣꯛꯂꯒ ꯍꯥꯏꯔꯛꯏ꯫ "ꯄꯥꯏꯔꯛꯀꯅꯨ, ꯅꯪ ꯁꯣꯛꯂꯛꯀꯅꯨ꯫ ꯑꯩꯅ ꯍꯥꯏꯕ ꯌꯥꯗꯕ ꯅꯪꯗꯤ ꯑꯩꯉꯣꯟꯗ ꯊꯦꯡꯂꯛꯀꯅꯨ꯫" "ꯗꯥ, ꯁꯥꯎꯔꯅꯨꯁꯦ꯫ ꯑꯩ ꯗꯗꯥꯅ ꯍꯥꯏꯕ ꯂꯣꯏꯅ ꯌꯥꯔꯒꯦꯕ꯫ ꯁꯦ, ꯁꯥꯎꯔꯅꯨꯕ꯫" "ꯇꯥꯠꯀꯤ ꯋꯥꯍꯩꯁꯤꯡꯗꯣ ꯑꯩ ꯇꯥꯕ ꯄꯥꯝꯗꯦ꯫ ꯑꯩ ꯊꯕꯛ ꯑꯣꯏꯅ ꯎꯕ ꯄꯥꯝꯃꯦ꯫" "ꯍꯣꯏꯕ, ꯑꯩ ꯇꯧꯔꯔꯣꯏꯒꯦꯕ꯫ ꯌꯥꯔꯦꯁꯦ, ꯁꯥꯎꯕꯗꯣ ꯑꯝꯇ ꯐꯔꯣ, ꯀꯩꯗꯧꯔꯒꯦ?" "ꯅꯪꯒꯤ ꯁꯤꯝꯗꯣ ꯑꯅꯧꯕ ꯑꯃ ꯌꯥꯝ ꯊꯨꯅ ꯁꯤꯟꯗꯣꯛꯀꯗꯕꯅꯦ꯫ ꯇꯣꯝꯕꯣꯏꯒ ꯅꯪꯒꯅꯦ ꯑꯃꯨꯛ ꯍꯟꯅ ꯄꯥꯎ ꯐꯥꯎꯅꯕ ꯌꯥꯔꯣꯏ꯫" "ꯍꯣꯏꯁꯦ, ꯑꯩ ꯑꯃꯠꯇ ꯍꯦꯛ ꯐꯥꯎꯅꯖꯔꯔꯣꯏꯁꯦ꯫ ꯌꯥꯔꯕꯁꯤ ꯑꯣꯏꯔꯗꯤ꯫" ꯅꯨꯃꯤꯠꯇꯨꯒꯤ ꯑꯣꯏꯅ ꯁꯥꯟꯕꯨ ꯅꯨꯡꯁꯤꯅ ꯊꯦꯝꯗꯨꯅ ꯅꯝꯗꯅ ꯃꯌꯨꯝꯗ ꯍꯜꯍꯟꯈ꯭ꯔꯦ꯫ ꯁꯥꯟ ꯒꯥꯔꯤ ꯁꯨꯝ ꯊꯧꯗꯨꯅ ꯂꯥꯛꯄꯗ ꯃꯈꯨꯠꯇꯣ ꯍꯧꯖꯤꯛꯇꯗ ꯆꯩꯅꯥ ꯐꯥꯎꯔꯛꯏ꯫ ꯑꯀꯟꯕ ꯁꯥꯔꯨꯕ꯭ꯔꯥ ꯍꯥꯏꯕꯨ ꯃꯈꯨꯠꯇꯨ ꯂꯣꯏꯅ ꯍꯨꯗꯣꯛꯂꯝꯂꯦ꯫ ꯒꯥꯔꯤꯗꯨ ꯉꯥꯏꯍꯥꯛ ꯈꯥꯝꯗꯨꯅ ꯐꯥꯔꯃꯥꯁꯤ ꯑꯃꯗ ꯆꯪꯂꯒ ꯃꯨꯚ ꯁ꯭ꯄ꯭ꯔꯦ ꯑꯃꯒ ꯕꯦꯇꯥꯗꯤꯟ ꯄꯥꯎꯗꯔ ꯑꯃꯒ ꯂꯧꯗꯨꯅ ꯃꯌꯨꯝ ꯇꯝꯅ ꯂꯥꯛꯏ꯫ ꯆꯥꯛ ꯇꯣꯛꯂꯕ ꯃꯇꯨꯡ ꯁꯥꯟ ꯃꯃꯥꯒ ꯐꯝꯗꯨꯅ ꯋꯥꯔꯤ ꯁꯨꯝ ꯁꯥꯟꯅꯔꯤ꯫ ꯕꯤꯅꯤꯅ, "ꯕꯨꯡꯉꯣ, ꯂꯥꯁ ꯁꯦꯃꯤꯁꯇꯔ ꯑꯦꯛꯖꯥꯝꯁꯨ ꯀꯨꯏꯔꯝꯂꯔꯣꯏ꯫ ꯆꯠꯄ ꯀꯣꯏꯕꯗꯣ ꯈꯔ ꯂꯦꯞꯄꯣꯅꯦ ꯅꯪꯕꯣ꯫" "ꯏꯃꯥ, ꯆꯠꯂꯔꯣꯏꯗ꯫ ꯅꯃꯧ ꯅꯨꯄꯤ ꯎꯅꯕ ꯈꯔ ꯈꯔ ꯆꯠꯄ ꯅꯠꯇꯅ꯫" "ꯅꯪ ꯌꯥꯝꯅ ꯉꯥꯎꯁꯤꯟꯅꯅꯨꯀꯣ꯫ ꯅꯄꯥ ꯈꯪꯂꯗꯤꯅꯦ, ꯅꯪ ꯂꯥꯟꯅ ꯍꯧꯖꯔꯛꯆꯅꯤ꯫ ꯌꯥꯝ ꯐꯤꯡꯕꯅꯤ꯫ ꯍꯧꯔꯛꯂꯗꯤꯅꯦ, ꯂꯥꯛꯅ ꯐꯥꯅꯕ ꯉꯝꯗꯕꯅꯤꯀꯣ꯫ ꯐꯔꯤꯈꯩꯗꯤꯅꯦ, ꯃꯅꯥꯗꯣ ꯂꯩꯔ ꯂꯩꯔꯒ ꯁꯤꯖꯤꯟꯅꯕ ꯌꯥꯕꯅꯤ꯫" "ꯑꯣ, ꯑꯗꯨꯒꯤꯔꯣ ꯏꯃꯥꯅ ꯑꯩꯈꯣꯏ ꯕꯕꯥꯒꯤ ꯃꯅꯥ ꯍꯦꯛ ꯍꯦꯛ ꯂꯩꯔ ꯂꯩꯔ ꯁꯤꯖꯤꯟꯅꯩꯗꯣ?" "ꯌꯥꯝ ꯇꯥꯅꯤꯡꯗꯦꯀꯣ ꯅꯪ꯫ ꯑꯦ, ꯀꯩꯗꯧꯔꯤꯕ ꯅꯈꯨꯠꯇꯨꯅ? ꯑꯩꯗꯤ ꯉꯁꯥꯏ ꯃꯈꯩ ꯎꯕꯨ ꯎꯔꯨꯗꯦꯅꯦ꯫" "ꯁꯤꯔꯣ? ꯂꯝ ꯍꯦꯟꯕ ꯃꯤ ꯈꯔ ꯐꯨꯕꯤ ꯁꯥꯟꯅꯔꯨꯕꯅꯦ꯫" "ꯑꯣꯏꯔꯣꯏ ꯄꯥꯔꯣꯏꯗꯕ ꯊꯕꯛ ꯇꯧꯅꯨꯀꯣ ꯕꯨꯡꯉꯣ ꯅꯪ, ꯃꯃꯥ ꯁꯥꯎꯔꯛꯀꯅꯤ꯫" "ꯐꯥꯒꯤ ꯇꯧꯕꯅꯤꯗ ꯏꯃꯥ, ꯉꯁꯥꯏ ꯋꯥꯜꯗ ꯈꯦꯠꯈꯤꯕꯩꯅꯦ꯫" "ꯐꯔꯦ ꯐꯔꯦ, ꯆꯣ, ꯂꯥꯏꯔꯤꯛ ꯄꯥꯅꯕ ꯇꯧꯔꯨꯔꯣ꯫" ꯁꯥꯟꯁꯨ ꯄꯟꯊꯔꯝꯗꯦ, ꯍꯣꯏ ꯍꯥꯏꯔꯝꯂꯒ ꯃꯥꯒꯤ ꯀꯥ ꯇꯝꯅ ꯆꯪꯈ꯭ꯔꯦ꯫ ꯁꯣꯝꯗ ꯀꯥꯖꯜꯒ ꯅꯨꯡꯁꯤꯒꯁꯨ ꯐꯣꯟꯗ ꯋꯥꯔꯤ ꯁꯥꯟꯅꯔꯤ꯫ ꯅꯨꯡꯁꯤꯅ, "ꯇꯨꯝꯗ꯭ꯔꯤꯕꯣ?" ꯀꯥꯖꯜꯅ, "ꯇꯨꯝꯗ꯭ꯔꯤꯗ, ꯆꯥꯛ ꯇꯣꯛꯄꯗ ꯉꯥꯏꯔꯤꯌꯦ꯫" ꯅꯨꯡꯁꯤꯅ, "ꯉꯁꯤꯗꯤ ꯅꯨꯃꯤꯗꯥꯡꯗ ꯀꯣꯜ ꯇꯧꯕꯒ ꯄꯥꯏꯔꯛꯏꯀꯣ ꯅꯨꯄꯤꯁꯦ꯫" "ꯍꯣ, ꯑꯩꯈꯣꯏ ꯍꯤꯇꯂꯔꯗꯣ ꯆꯪꯂꯛꯇ꯭ꯔꯤꯌꯦ, ꯑꯗꯨꯒꯤꯅꯦ꯫" "ꯀꯤꯁꯨ ꯀꯤꯗꯀꯣ ꯅꯪꯅ ꯅꯅꯥꯎ ꯅꯨꯄꯥ ꯀꯤꯕꯁꯦ꯫" "ꯀꯤꯗ꯭ꯔꯗꯤ ꯀꯩꯅꯣ ꯏꯕꯦꯝꯃ, ꯑꯩꯉꯣꯟꯗꯒꯤ ꯆꯥꯎꯕ ꯗꯃꯥ ꯗꯃꯥ ꯍꯦꯜꯂꯦ꯫ ꯃꯥꯒꯤ ꯈꯨꯆꯥꯎꯗꯨꯅ ꯊꯥꯔꯛꯂꯗꯤꯅꯦ, ꯑꯩ ꯑꯗꯨꯝ ꯗꯣꯛꯇꯔ ꯌꯧꯔꯅꯤ꯫" "ꯂꯣꯏꯔꯦꯍꯦ꯫ ꯑꯗꯣ ꯑꯩ ꯀꯩꯅꯣꯝꯃ ꯇꯝꯕꯤꯒꯦ ꯇꯧꯕꯅꯦ꯫" "ꯀꯩꯅꯣ? ꯁꯠ ꯁꯠ ꯍꯥꯏꯔꯛꯑꯣ꯫" "ꯆꯦ ꯍꯦꯟꯕꯤ ꯍꯣꯏꯗꯣ ꯉꯁꯥꯏ ꯑꯩꯈꯣꯏꯗ ꯆꯥꯛ ꯆꯥꯕ ꯂꯥꯛꯀꯅꯤ ꯍꯥꯏꯗꯅ?" "ꯍꯣꯏ, ꯅꯣꯏ ꯃꯥ ꯍꯣꯏꯅ ꯄꯤꯖꯁꯦ ꯍꯥꯏꯕꯗꯨ ꯅꯠꯇ꯭ꯔꯣ? ꯑꯗꯣ ꯀꯩꯗꯧꯔꯒꯦ?" "ꯃꯥꯅꯦ꯫ ꯑꯗꯣ ꯂꯥꯛꯑꯦ, ꯆꯥꯛ ꯇꯣꯛꯂꯒ ꯃꯈꯣꯏ ꯊꯤꯟꯗꯣꯛꯄ ꯊꯣꯛꯂꯛꯄꯗꯅꯦ, ꯑꯩꯗꯤ ꯁꯤꯒꯦ ꯇꯧꯔꯨꯔꯦ꯫" "ꯀꯩꯗꯧꯔꯒꯦ ꯍꯥꯏꯁꯦ?" "ꯗꯗꯥꯁꯨ ꯂꯥꯛꯑꯒ ꯑꯩꯈꯣꯏꯒꯤ ꯂꯝꯄꯥꯛꯇ ꯇꯨꯃꯤꯟꯅ ꯂꯦꯞꯂꯝꯃꯤꯕ꯫" "ꯑꯣ, ꯐꯖꯔꯦꯅꯦ ꯑꯗꯨꯗꯤ ꯅꯪ ꯉꯁꯤꯗꯤ꯫" "ꯑꯁ, ꯂꯥꯛꯅ ꯐꯥꯅꯕꯒ ꯉꯝꯗꯦ ꯏꯕꯦꯝꯃ, ꯁꯥꯎꯈꯤꯗꯅ꯫ ꯉꯁꯤꯒꯤꯗꯣ ꯃꯉꯣꯟꯗ ꯍꯥꯏꯗꯦ, ꯈꯪꯍꯟꯗꯦ ꯍꯥꯏꯗꯅꯅꯦ, ꯊꯦꯝꯕꯒ ꯌꯥꯗꯦ꯫" "ꯅꯪ ꯆꯦ ꯍꯦꯟꯕꯤꯗꯣ ꯂꯥꯞꯅꯅꯕ ꯇꯧ, ꯅꯠꯇ꯭ꯔꯗꯤ ꯅꯈꯣꯏ ꯑꯅꯤ ꯁꯣꯏꯗꯅ ꯂꯥꯛꯅꯕ ꯁꯣꯏꯔꯣꯏ꯫" ꯀꯣꯟꯅꯊꯪꯗꯕꯨꯗꯤ ꯏꯪꯊꯔꯛꯇꯨꯅ ꯊꯦꯝꯅꯧꯗꯅ ꯆꯠꯍꯟꯈꯤꯔꯤꯅꯦ꯫ "ꯅꯪ ꯈꯔꯗꯤ ꯆꯦꯛꯁꯤꯜꯂꯨꯀꯣ ꯅꯨꯡꯁꯤ꯫" "ꯍꯣꯏꯕ, ꯐꯔꯦ, ꯑꯗꯨꯗꯤ ꯑꯩꯁꯨ ꯊꯝꯃꯒꯦ꯫ ꯅꯣꯏ ꯍꯤꯇꯂꯔ ꯂꯥꯛꯇ꯭ꯔꯤꯉꯩꯁꯤꯗ ꯒꯨꯗ ꯅꯥꯏꯠ꯫" "ꯍꯣꯏ ꯍꯣꯏ, ꯒꯨꯗ ꯅꯥꯏꯠ꯫" ꯑꯁꯨꯝꯅ ꯃꯇꯝ ꯈꯔ ꯑꯃꯨꯛ ꯍꯧꯈ꯭ꯔꯦ꯫ ꯁꯥꯟ ꯍꯣꯏꯒꯤ ꯑꯦꯛꯖꯥꯝꯁꯨ ꯂꯣꯏꯈ꯭ꯔꯦ꯫ ꯀꯣꯂꯦꯖꯀꯤ ꯃꯃꯥꯟꯅꯕꯁꯤꯡꯁꯨ ꯄꯥꯛ ꯄꯨꯟꯕ ꯐꯪꯈꯤꯗ꯭ꯔꯦ꯫ ꯐꯣꯟꯗ ꯉꯥꯏꯍꯥꯛ ꯉꯥꯏꯍꯥꯛ ꯄꯥꯎ ꯐꯥꯎꯅꯕ ꯅꯠꯇꯅ ꯂꯦꯟꯕꯨꯗꯤ ꯑꯗꯨꯝ ꯂꯣꯏꯅꯩ, ꯑꯗꯨꯝ ꯄꯨꯜꯂꯤ꯫ ꯃꯔꯛꯁꯤꯗ ꯔꯤꯖꯜ ꯉꯥꯏꯗꯨꯅ ꯂꯩꯅꯔꯤ꯫ ꯆꯩꯔꯛꯇꯨꯗ ꯅꯨꯡꯁꯤꯍꯣꯏꯒꯤ ꯀꯥꯎꯟꯁꯤꯜꯒꯤ ꯑꯦꯛꯖꯥꯝꯗꯨꯁꯨ ꯔꯤꯖꯜ ꯑꯥꯎꯠ ꯇꯧꯔꯛꯂꯦ꯫ ꯅꯨꯡꯁꯤ ꯑꯃꯗꯤ ꯃꯈꯣꯏꯒꯤ ꯄꯥꯔꯇꯤ ꯂꯣꯏꯅ ꯐꯥꯔꯁ ꯗꯤꯕꯤꯖꯟꯗ ꯄꯥꯁ ꯇꯧꯔꯛꯂꯦ꯫ ꯅꯨꯡꯁꯤꯗꯤ 70% ꯍꯦꯟꯅ ꯂꯥꯛꯏ꯫ ꯁꯥꯟꯁꯨ ꯍꯔꯥꯎꯔꯗꯨꯅ ꯅꯨꯡꯉꯥꯏꯕ ꯐꯣꯡꯗꯣꯛꯄ ꯑꯣꯏꯅ ꯅꯨꯡꯁꯤꯍꯣꯏꯔꯣꯝꯗ ꯂꯥꯛꯏ꯫ ꯅꯨꯡꯁꯤꯒ ꯃꯈꯣꯏ ꯑꯅꯤꯅ ꯍꯦꯛ ꯍꯦꯛ ꯎꯅꯕ ꯂꯝꯄꯥꯛꯇꯨꯗ ꯁꯥꯟ ꯅꯨꯡꯁꯤꯅ ꯊꯣꯛꯂꯛꯄ ꯉꯥꯏꯗꯨꯅ ꯂꯩ꯫ ꯉꯥꯏꯍꯥꯛ ꯂꯩꯔꯒ ꯅꯨꯡꯁꯤꯁꯨ ꯊꯣꯛꯂꯛꯇꯨꯅ ꯁꯥꯟꯒꯤ ꯃꯅꯥꯛꯇ ꯆꯪꯁꯤꯜꯂꯛꯏ꯫ ꯁꯥꯟꯅ, "ꯀꯪꯒ꯭ꯔꯦꯆꯨꯂꯦꯁꯟ꯫" ꯅꯨꯡꯁꯤꯅ, "thank you ꯗꯥ꯫ ꯁꯦ, ꯑꯆꯥꯄꯣꯠ ꯈꯔ ꯂꯩꯔꯛꯄꯅꯦ꯫" "ꯀꯩꯒꯤ ꯂꯩꯔꯛꯂꯤꯅꯣ? ꯂꯩꯔꯛꯇ꯭ꯔꯁꯨ ꯌꯥꯔꯁꯤꯗ꯫" "ꯍꯔꯥꯎꯕꯒꯤ ꯅꯪ ꯄꯤꯖꯅꯤꯡꯗꯨꯅ ꯂꯩꯔꯛꯄꯅꯤꯗ꯫ ꯉꯁꯥꯏ ꯑꯦꯛꯖꯥꯝ ꯍꯥꯏꯗꯣꯛꯂꯅꯤ ꯇꯧꯕꯒꯤ ꯉꯥꯏꯍꯥꯛꯇꯨꯗꯤꯅꯦ, ꯃꯤꯍꯨꯜꯒꯁꯦ ꯂꯥꯛꯅ ꯐꯥꯅ ꯉꯝꯗꯦ꯫" "ꯀꯔꯤ ꯇꯝꯕ ꯇꯥꯔꯕ ꯑꯗꯨꯗꯤ?" "ꯈꯪꯗ꯭ꯔꯤꯗ, ꯈꯟꯅꯗ꯭ꯔꯤꯌꯦ ꯑꯝꯇ꯫" ꯇꯟꯖꯥꯗꯨꯗ ꯍꯦꯟꯕꯤꯁꯨ ꯀꯣꯜ ꯇꯧꯁꯤꯜꯂꯛꯏ꯫ ꯅꯨꯡꯁꯤꯗꯤ ꯑꯗꯨ ꯎꯕꯗ ꯁꯥꯟꯗ ꯀꯤꯔꯨꯞ ꯀꯤꯔꯨꯞ ꯌꯦꯡꯗꯨꯅ ꯂꯩ꯫ ꯁꯥꯟꯅ, "ꯄꯥꯏꯔꯣꯗꯅ, ꯐꯣꯟ ꯂꯥꯛꯏꯗꯣ ꯀꯅꯥꯅꯣ ꯌꯦꯡꯉꯣ꯫" ꯅꯨꯡꯁꯤꯅ, "ꯌꯥꯔꯅꯤ ꯄꯥꯏꯗ꯭ꯔꯁꯨ꯫" ꯁꯥꯟꯅ ꯅꯨꯡꯁꯤꯒꯤ ꯈꯨꯠꯇꯒꯤ ꯐꯣꯟꯗꯣ ꯇꯥꯞ ꯃꯨꯜꯂꯤ꯫ "ꯅꯪꯅ ꯄꯥꯏꯅꯤꯡꯗ꯭ꯔꯗꯤ ꯑꯩ ꯄꯥꯏꯒꯦ ꯄꯤꯔꯛꯑꯣ꯫" ꯐꯣꯟꯗꯣ ꯄꯤꯛ ꯑꯞ ꯇꯧꯒꯦ ꯇꯧꯕꯗ ꯎꯔꯦ, ꯆꯦ ꯍꯦꯟꯕꯤ ꯀꯣꯂꯤꯡ ꯍꯥꯏꯅ ꯊꯥꯕꯗꯨ꯫ ꯁꯥꯟ ꯐꯣꯟꯗꯣ ꯄꯥꯏꯈꯠꯇꯕꯤꯗ ꯌꯦꯡꯗꯨꯅ ꯂꯩ꯫ ꯁꯥꯟꯅ, "ꯑꯣ, ꯍꯧꯖꯤꯛ ꯐꯥꯎꯕ ꯄꯥꯎ ꯐꯥꯎꯅꯔꯤ, ꯅꯝꯕꯔ ꯀꯛꯇ꯭ꯔꯤ ꯅꯠꯇ꯭ꯔꯥ? ꯑꯩꯅ ꯁꯤꯝ ꯁꯤꯜꯂꯣ ꯍꯥꯏꯕꯁꯨ ꯁꯤꯟꯗꯕ꯫" "ꯑꯩ ꯄꯥꯎ ꯐꯥꯎꯅꯗꯦꯀꯣ꯫" ꯑꯃꯗꯨꯁꯨ ꯄꯥꯏꯗ꯭ꯔꯦ ꯈꯪꯂꯗꯤ ꯇꯣꯛꯂꯣꯗꯅ, ꯑꯗꯨꯕꯨ ꯂꯦꯞꯇꯦ, ꯍꯟꯖꯤꯟ ꯍꯟꯖꯤꯟ ꯁꯨꯝ ꯇꯧꯔꯛꯏ꯫ ꯁꯥꯟ ꯁꯥꯎꯅꯤꯡꯕꯅ ꯍꯦꯟꯃꯟꯈꯤꯗꯨꯅ ꯃꯆꯤꯟꯗ ꯃꯨꯔꯨꯝ ꯃꯨꯔꯨꯝ ꯁꯣꯜꯂꯛꯏ꯫ "ꯌꯥꯝ ꯇꯧꯅꯤꯡꯂꯗꯤ ꯇꯧꯔꯣ, ꯄꯥꯎ ꯌꯥꯝꯅ ꯐꯥꯎꯅꯅꯤꯡꯂꯗꯤꯅꯦ, ꯐꯥꯎꯅꯔꯣ꯫" ꯑꯁꯤ ꯍꯥꯏꯔꯒ ꯐꯣꯟꯗꯣ ꯂꯥꯛꯇꯅ ꯂꯪꯈꯤ꯫ ꯑꯗꯨꯝ ꯆꯥꯏꯔꯦ ꯐꯣꯟꯗꯨꯁꯨ꯫ ꯃꯆꯤ ꯃꯆꯤꯗ ꯆꯈꯥꯏꯔꯒ ꯇꯥꯔꯤ꯫ ꯅꯨꯡꯁꯤꯁꯨ ꯍꯟꯗꯛꯃꯨꯛꯇꯤ ꯁꯥꯟꯒꯤ ꯃꯑꯣꯡꯗꯨꯗ ꯅꯨꯡꯉꯥꯏꯇ꯭ꯔꯦ, ꯁꯥꯎꯅ ꯈꯨꯝꯂꯛꯏ꯫ "ꯀꯩꯅꯣ ꯅꯪꯅ ꯇꯧꯔꯤꯁꯦ? ꯑꯩꯅ ꯇꯧꯔꯨꯕ꯭ꯔꯣ? ꯃꯤꯅ ꯇꯧꯖꯔꯛꯄꯗꯨꯕꯨ ꯑꯩꯅ ꯊꯤꯡꯂꯨꯕ ꯌꯥꯕ꯭ꯔꯣ? ꯑꯩꯁꯨ ꯂꯥꯞꯊꯣꯛꯅꯕ ꯍꯣꯠꯅꯔꯤꯗꯅ꯫" "ꯅꯪ ꯃꯁꯤꯒꯤ ꯇꯣꯝꯕꯣꯏꯁꯤ ꯅꯠꯇ꯭ꯔꯗꯤ ꯄꯥꯎ ꯐꯥꯎꯅꯅꯕ ꯂꯩꯇ꯭ꯔꯕꯣ? ꯍꯥ?" "ꯆꯨꯝꯅ ꯁꯨꯝ ꯐꯥꯎꯔꯛꯄ ꯑꯣꯏꯔꯝꯒꯅꯤ ꯃꯤꯁꯨ꯫ ꯅꯪꯅ ꯋꯥꯈꯜ ꯍꯦꯟꯖꯟꯅ ꯈꯟꯖꯤꯜꯂꯒ ꯁꯥꯎꯐꯝ ꯊꯤꯔꯤ ꯅꯠꯇ꯭ꯔꯣ? ꯁꯥꯟ ꯀꯟꯅ ꯂꯥꯎꯔꯛꯏ꯫ ꯍꯣꯏ, ꯇꯥꯅꯤꯡꯗꯦ꯫ ꯂꯝꯀꯠꯄꯤ, ꯇꯣꯝꯕꯣꯏꯗꯨ ꯅꯋꯥꯔꯥ? ꯍꯥ? ꯅꯋꯥ ꯑꯣꯏꯒꯦ ꯍꯥꯏꯔꯤꯔꯥ ꯅꯪꯅ ꯃꯥꯕꯨ ꯑꯁꯨꯛ ꯌꯥꯝꯅ ꯀꯟꯈꯠꯂꯤꯁꯦ? ꯅꯨꯡꯁꯤꯁꯨ ꯃꯩ ꯍꯧꯕ ꯃꯈꯩ ꯁꯥꯎꯔꯦ꯫ ꯃꯥꯁꯨ ꯈꯣꯟ ꯀꯟꯅ ꯉꯥꯡꯕ ꯍꯧꯔꯛꯂꯦ꯫ ꯀꯩꯒꯤꯅꯣ ꯅꯪꯅ ꯃꯥꯒ ꯂꯣꯏꯅꯕꯗ ꯑꯁꯨꯛ ꯌꯥꯝꯅ ꯌꯦꯡꯁꯤꯜꯂꯤꯁꯦ? ꯃꯉꯣꯟꯗ ꯀꯔꯤ ꯅꯨꯡꯉꯥꯏꯇꯕ ꯂꯩꯒꯦ? ꯍꯥꯏꯔꯛꯑꯣ꯫ ꯅꯪ ꯃꯉꯣꯟꯗ ꯀꯩ ꯅꯨꯡꯉꯥꯏꯇꯕ ꯂꯩꯒꯦꯕ? ꯂꯩ, ꯌꯥꯝꯅ ꯂꯩ꯫ ꯀꯔꯤꯒꯤꯅꯣ ꯅꯣꯏꯅ ꯐꯠꯇꯕ ꯊꯕꯛ ꯇꯧꯕꯗ ꯃꯥꯅ ꯊꯤꯡꯗ꯭ꯔꯤꯕ? ꯀꯔꯤꯒꯤꯅꯣ ꯅꯈꯣꯏꯗ ꯌꯨ ꯄꯤꯊꯛꯂꯤꯕ? ꯑꯗꯨꯁꯨ ꯁꯦꯅꯤꯌꯔ ꯁꯥꯟꯅꯔꯣꯏ ꯑꯃꯁꯨ ꯑꯣꯏꯔꯤꯕ꯫ ꯁꯤꯗ ꯑꯩꯅ ꯃꯥꯕꯨ ꯀꯔꯝꯅ ꯐꯅ ꯈꯟꯒꯅꯤ? ꯑꯣ, ꯅꯪꯅ ꯑꯩꯁꯦ ꯅꯍꯥꯟꯗꯒꯤ ꯑꯣꯛꯇꯕꯤ ꯑꯣꯏꯅ ꯎꯔꯤꯕꯣꯏꯔꯦ꯫ ꯅꯨꯡꯇꯤꯒꯤ ꯊꯛꯄ꯭ꯔꯣ? ꯅꯨꯡꯇꯤꯒꯤ ꯄꯨꯟꯕ꯭ꯔꯣ ꯑꯩꯈꯣꯏꯕꯣ? ꯅꯣꯡ ꯐꯥꯗꯣꯛꯈꯛ ꯄꯨꯟꯕꯅꯦ, ꯂꯥꯡꯕꯅꯦ꯫ ꯁꯤꯗ ꯀꯔꯤ ꯀꯥꯏꯒꯦ? ꯍꯣꯏꯅꯦ, ꯅꯣꯡ ꯐꯥꯗꯣꯛꯅꯦ, ꯅꯣꯡ ꯐꯥꯗꯣꯛꯅꯦ ꯍꯥꯏꯔꯒꯅꯦ, ꯅꯨꯡꯇꯤꯒꯤ ꯆꯥꯔꯣ, ꯊꯛꯂꯣ, ꯃꯈꯜ ꯁꯨꯅ꯫ ꯑꯗꯣ ꯅꯪꯒꯤ ꯅꯊꯧ ꯅꯠꯇꯦ, ꯑꯩꯒꯤ ꯀꯨꯁꯤꯅꯤ꯫ ꯅꯪꯅ ꯑꯩ ꯂꯧꯕ ꯅꯠꯇ꯭ꯔꯤ꯫ ꯅꯪꯒꯤ ꯅꯈꯥꯗ ꯑꯩꯅ ꯁꯨꯝ ꯂꯩꯒꯗ꯭ꯔꯣ? ꯁꯥꯟꯇꯣ ꯍꯟꯗꯛꯇꯤ ꯅꯨꯡꯁꯤꯒꯤ ꯎꯁꯤꯠꯇꯕ ꯋꯥꯍꯩꯗꯨꯗ ꯁꯥꯎꯔꯗꯨꯅ ꯃꯈꯨꯠ ꯌꯥꯎꯔꯛꯏ꯫ ꯅꯨꯡꯁꯤꯒꯤ ꯃꯃꯥꯏꯗ ꯈꯨꯄꯥꯛꯅ ꯊꯥꯈꯤ꯫ ꯁꯥꯟꯅ, "ꯈꯪꯕ꯭ꯔꯥ ꯅꯪ? ꯑꯗꯨꯅ ꯅꯪꯒꯤ ꯄꯨꯟꯁꯤꯗ ꯑꯆꯨꯝꯕ ꯂꯝꯕꯤꯗ ꯆꯠꯅꯕ ꯂꯝꯖꯤꯡ ꯃꯩꯔꯥ ꯑꯣꯏꯌꯨ꯫" ꯅꯨꯡꯁꯤꯗꯤ ꯀꯞꯇꯨꯅ ꯂꯩꯈ꯭ꯔꯦ꯫ ꯃꯈꯣꯏ ꯑꯅꯤꯅ ꯇꯧꯅꯔꯤꯕꯗꯨ ꯃꯕꯨꯡ ꯌꯥꯏꯃꯅ ꯊꯕꯛ ꯑꯃ ꯆꯠꯂꯨꯔꯒ ꯍꯜꯂꯛꯄꯗ ꯎꯔꯦ꯫ ꯃꯆꯟꯅꯨꯄꯤꯅ ꯀꯞꯇꯨꯅ ꯂꯩꯕꯗꯨ ꯎꯕꯗ ꯃꯅꯥꯛꯇ ꯆꯪꯁꯤꯜꯂꯛꯇꯨꯅ ꯃꯆꯟꯗ ꯑꯣꯟꯁꯤꯟꯗꯨꯅ ꯍꯪꯂꯛꯏ, "ꯀꯩꯗꯧꯔꯦ ꯑꯕꯦꯝ?" ꯅꯨꯡꯁꯤꯗꯤ ꯃꯕꯨꯡꯅ ꯍꯪꯂꯤꯕꯗꯨ ꯈꯨꯝꯗꯦ, ꯃꯃꯥꯏꯗꯨ ꯈꯨꯝꯖꯤꯜꯂꯒ ꯀꯞꯇꯨꯅ ꯑꯗꯨꯃꯛ ꯂꯩꯈ꯭ꯔꯦ꯫ ꯌꯥꯏꯃꯁꯨ ꯄꯥꯎꯈꯨꯝ ꯐꯪꯗ꯭ꯔꯕꯗꯨꯗ ꯁꯥꯟꯗ ꯑꯣꯟꯁꯤꯜꯂꯒ ꯁꯥꯎꯅ ꯍꯪꯂꯛꯏ, "ꯅꯪ ꯀꯅꯥꯅꯣ? ꯀꯗꯥꯏꯗꯒꯤꯅꯣ? ꯑꯩꯒꯤ ꯃꯤꯡ ꯍꯪꯂꯤꯕ ꯅꯪ ꯀꯅꯥꯅꯣ? ꯅꯪ ꯍꯥꯟꯅ ꯍꯥꯏꯌꯨ꯫" "ꯑꯩ ꯅꯨꯄꯤ ꯑꯁꯤꯒꯤ ꯃꯕꯨꯡꯅꯦ꯫" ꯌꯥꯏꯃꯅ ꯅꯨꯡꯁꯤꯒꯤ ꯃꯕꯨꯡꯅꯦ ꯍꯥꯏꯔꯛꯄꯗꯨꯗ ꯁꯥꯟ ꯐꯤꯡꯀꯠꯂꯝꯕꯗꯣ ꯇꯞꯊꯔꯛꯏ꯫ ꯅꯨꯡꯁꯤꯅ ꯃꯃꯥꯏꯗꯣ ꯍꯥꯏꯒꯠꯂꯛꯇꯨꯅ ꯌꯦꯡꯂꯛꯄꯗ ꯌꯥꯏꯃꯅ ꯎꯔꯦ, ꯃꯆꯟꯒꯤ ꯈꯖꯥꯏꯗꯨꯗ ꯈꯨꯕꯥꯛ ꯃꯃꯤ ꯉꯥꯛꯁꯪ ꯉꯥꯡꯅ ꯇꯥꯗꯨꯅ ꯂꯩꯔꯝꯕꯗꯨ꯫ ꯃꯗꯨ ꯎꯕꯗꯒꯤ ꯁꯥꯎꯔꯗꯨꯅ ꯌꯥꯏꯃ ꯁꯥꯟꯗ ꯈꯨꯠ ꯊꯥꯕ ꯍꯧꯔꯛꯏ꯫ ꯌꯥꯏꯃꯅ, "ꯅꯪꯒꯨꯝꯕ ꯑꯃꯅꯁꯨ ꯑꯩꯒꯤ ꯏꯆꯟꯗ ꯈꯨꯠ ꯊꯥꯕ ꯌꯥꯕ꯭ꯔꯣ? ꯉꯁꯤ ꯐꯥꯎꯕ ꯃꯤꯠꯁꯤꯅ ꯀꯟꯅ ꯌꯦꯡꯗ꯭ꯔꯤꯕ ꯑꯩꯒꯤ ꯏꯆꯟꯁꯤꯗ?" ꯑꯁꯤ ꯍꯥꯏꯔꯒ ꯁꯥꯟꯕꯨ ꯃꯐꯝ ꯃꯔꯥꯡ ꯈꯪꯗꯅ ꯄꯪꯐꯨꯗ ꯐꯨꯔꯛꯏ꯫ ꯁꯥꯟꯗ ꯐꯅ ꯌꯥꯝꯅ ꯐꯨꯔꯛꯂꯕꯁꯨ ꯅꯨꯡꯁꯤꯒꯤ ꯃꯕꯨꯡ ꯑꯣꯏꯔꯝꯕꯗꯨꯗ ꯁꯥꯟ ꯃꯈꯨꯠ ꯇꯦꯛꯍꯜꯂꯨꯗ꯭ꯔꯦ꯫ ꯃꯈꯣꯏ ꯈꯠꯅꯕꯗꯨ ꯎꯕꯗ ꯂꯩꯀꯥꯏꯗꯨꯗ ꯂꯩꯔꯝꯕ ꯄꯥꯈꯪ ꯃꯆꯥ ꯈꯔꯁꯨ ꯆꯪꯁꯤꯜꯂꯛꯇꯨꯅ ꯈꯥꯝꯗꯣꯛꯄꯒꯤ ꯃꯍꯨꯠꯇ ꯁꯥꯟꯕꯨ ꯐꯨꯕ ꯌꯥꯎꯁꯤꯜꯂꯛꯏ꯫ ꯁꯥꯟ ꯏꯅ ꯃꯃꯥꯏ ꯃꯃꯤꯠ ꯄꯨꯡꯉꯥꯡ ꯉꯥꯡꯂꯦ꯫ ꯃꯗꯨ ꯎꯕꯗ ꯅꯨꯡꯁꯤꯅ ꯆꯦꯟꯁꯤꯜꯂꯛꯇꯨꯅ ꯃꯕꯨꯡꯒꯤ ꯃꯈꯣꯡ ꯀꯣꯟꯗꯨꯅ ꯈꯥꯝꯃꯤ꯫ "ꯇꯌꯥꯏ, ꯌꯥꯔꯦ, ꯇꯣꯛꯄꯤꯔꯣ꯫ ꯃꯥꯕꯨ ꯐꯨꯕꯤꯔꯅꯨ꯫ ꯇꯌꯥꯏ, ꯇꯣꯛꯄꯤꯔꯣ꯫" ꯌꯥꯏꯃꯅ, "ꯈꯪꯕ꯭ꯔꯥ ꯅꯪ? ꯌꯥꯝꯅ ꯀꯟꯕ ꯁꯥꯗꯅ ꯃꯤꯒꯤ ꯂꯩꯀꯥꯏꯗ ꯂꯥꯛꯂꯒ ꯍꯦꯔꯣ ꯁꯥꯈꯣꯗꯅ꯫" ꯂꯩꯀꯥꯏ ꯀꯨꯝꯍꯩ ꯑꯣꯏꯔꯦ꯫ ꯑꯍꯜ ꯂꯃꯟ, ꯃꯩꯔꯥ ꯄꯥꯏꯕꯤ ꯏꯃꯥ ꯃꯌꯥꯝꯁꯨ ꯊꯣꯛꯂꯛꯇꯨꯅ ꯈꯥꯝꯗꯣꯛꯂꯦ꯫ ꯁꯥꯟꯗ ꯋꯥꯍꯩ ꯈꯔ ꯍꯥꯏꯔꯒ ꯊꯥꯗꯣꯔꯛꯂꯦ꯫ ꯁꯥꯟꯁꯨ ꯋꯥ ꯑꯃꯠꯇ ꯍꯥꯏꯈꯤꯗꯦ꯫ ꯅꯨꯡꯁꯤꯗ ꯍꯟꯅ ꯌꯦꯡꯂꯝꯗꯅ ꯒꯥꯔꯤꯗꯨ ꯊꯧꯗꯨꯅ ꯃꯐꯝꯗꯨ ꯊꯥꯗꯣꯛꯂꯒ ꯆꯠꯈ꯭ꯔꯦ꯫ ꯅꯨꯡꯁꯤꯒꯤ ꯃꯌꯨꯝꯗꯁꯨ ꯃꯕꯨꯡꯅ ꯂꯥꯟ ꯇꯧꯔꯦ꯫ ꯌꯥꯏꯃꯅ, "ꯂꯥꯏꯔꯤꯛ ꯇꯝꯂꯨꯆꯣꯅ ꯑꯥꯗ ꯊꯝꯂꯒ ꯅꯨꯄꯥ ꯅꯍꯥ ꯀꯣꯏꯗꯨꯅ ꯂꯥꯛꯄ, ꯑꯗꯨꯒ ꯂꯩꯀꯥꯏ ꯀꯨꯝꯍꯩ ꯑꯣꯏꯍꯟꯕ꯫" ꯁꯈꯤꯅ, "ꯀꯔꯤꯅꯣ ꯃꯤ ꯏꯆꯥꯇꯣꯝꯕꯤ, ꯅꯪꯅ ꯇꯧꯔꯤꯁꯤꯕꯣ? ꯏꯃꯥꯗꯤ ꯃꯪꯒ ꯆꯞ ꯃꯥꯟꯅꯔꯦꯅꯦ꯫" ꯅꯨꯡꯁꯤꯗꯤ ꯀꯞꯇꯨꯅ ꯑꯗꯨꯃꯛ ꯂꯩꯔꯦ, ꯋꯥ ꯑꯃꯠꯇ ꯈꯨꯝꯗ꯭ꯔꯦ꯫ ꯌꯥꯏꯃꯅ, "ꯑꯩꯈꯣꯏꯅ ꯀꯦꯅ ꯂꯨꯅ ꯇꯧꯃꯟꯗꯅ ꯃꯥ ꯑꯩꯈꯣꯏꯁꯦ ꯎꯁꯤꯠꯇ꯭ꯔꯦ꯫ ꯈꯔ ꯂꯥꯛꯅꯗ ꯌꯥꯔꯣꯏꯗꯧꯔꯤ ꯃꯁꯦ꯫" ꯖꯤꯇꯦꯟꯅ, "ꯌꯥꯔꯦ, ꯌꯥꯔꯦ, ꯌꯥꯏꯃ, ꯇꯣꯛꯂꯣ, ꯃꯈꯥ ꯇꯥꯔꯅꯨ꯫ ꯃꯤꯅ ꯀꯨꯝꯍꯩ ꯑꯣꯏꯅ ꯌꯦꯡꯅꯔꯦ꯫ ꯑꯉꯥꯡ ꯅꯨꯄꯥ ꯃꯆꯥ ꯑꯗꯨꯅ ꯀꯌꯥꯝ ꯊꯤꯅ ꯐꯨꯈ꯭ꯔꯕꯅꯣ ꯅꯣꯏꯕꯣ?" ꯁꯈꯤꯅ, "ꯈꯔ ꯊꯤꯅ ꯐꯨꯕꯤꯈ꯭ꯔꯕ ꯃꯥꯜꯂꯦ꯫ ꯂꯩꯀꯥꯏꯒꯤ ꯅꯍꯥ ꯃꯌꯥꯝꯁꯨ ꯆꯪꯁꯤꯜꯂꯛꯇꯨꯅ ꯐꯨꯕꯗꯨ ꯌꯥꯎꯔ ꯃꯥꯜꯂꯦ꯫" ꯖꯤꯇꯦꯟꯅ, "ꯒ꯭ꯌꯥꯟ ꯇꯥꯗꯦꯗꯀꯣ ꯅꯣꯏꯁꯦ, ꯐꯨꯗ꯭ꯔꯕꯁꯨ ꯐꯖꯅ ꯍꯥꯏꯅ ꯇꯥꯟꯅꯕ ꯌꯥꯕꯗꯨꯗ꯫" ꯅꯨꯡꯁꯤꯗꯤ ꯇꯥꯕ ꯉꯝꯂꯛꯇ꯭ꯔꯗꯨꯅ ꯀꯞꯂꯒ ꯃꯥꯒꯤ ꯀꯥ ꯃꯅꯨꯡꯗ ꯆꯦꯟꯁꯤꯟꯈꯤ꯫ "ꯍꯩ, ꯃꯃꯥ, ꯅꯆꯥꯅꯨꯄꯤꯁꯤ ꯌꯦꯡꯂꯨꯆꯣ, ꯑꯃꯨꯛ ꯐꯠꯇ ꯅꯨꯡꯗ ꯊꯣꯛꯀꯅꯤꯀꯣ꯫" "ꯈꯪꯗ꯭ꯔꯦꯗ ꯑꯩ, ꯉꯁꯤꯒꯤ ꯅꯨꯃꯤꯠꯁꯤꯗ ꯊꯣꯛꯂꯤꯕ ꯃꯌꯥꯝꯁꯤꯕꯨ ꯀꯔꯤꯅꯣ?" "ꯃꯃꯥ, ꯋꯥ ꯃꯈꯥ ꯇꯥꯔꯅꯨ, ꯆꯪꯉꯣꯅꯦ ꯅꯪꯕꯣ꯫" "ꯌꯥꯏꯃ, ꯌꯥꯔꯦ, ꯆꯠꯂꯣ, ꯅꯪꯁꯨ ꯅꯪꯒꯤ ꯀꯥꯗ ꯆꯪꯉꯒ ꯄꯣꯊꯥꯔꯨꯔꯣ꯫" ꯁꯣꯝꯗꯁꯨ ꯕꯤꯅꯤ ꯃꯆꯥꯒꯤ ꯐꯤꯕꯝꯗꯨ ꯎꯕꯗ ꯉꯛꯄꯗ ꯂꯣꯏꯔꯦ꯫ ꯍꯪꯂꯁꯨ ꯑꯃꯠꯇ ꯈꯨꯝꯗꯦ ꯁꯥꯟꯅ꯫ ꯀꯣꯟꯅꯊꯪꯗ ꯎꯄꯥꯏ ꯂꯩꯔꯔꯣꯏ ꯈꯜꯂꯗꯨꯅ ꯂꯦꯟꯕꯨ ꯐꯣꯟ ꯇꯧꯗꯨꯅ ꯀꯧꯔꯦ꯫ ꯂꯦꯟꯁꯨ ꯈꯨꯗꯛꯇ ꯆꯦꯜꯂꯛꯇꯨꯅ ꯁꯥꯟꯒꯤ ꯀꯥꯗ ꯆꯪꯂꯛꯏ꯫ ꯃꯥꯁꯨ ꯁꯥꯟꯒꯤ ꯑꯣꯏꯔꯝꯂꯤꯕ ꯃꯑꯣꯡꯗꯨꯗ ꯉꯛꯄꯗ ꯈꯝ ꯊꯦꯡꯂꯦ꯫ ꯂꯦꯟꯅ ꯍꯪꯕꯗꯒꯤ ꯋꯥꯔꯤ ꯄꯨꯝꯕ ꯂꯣꯏꯅ ꯈꯪꯂꯦ, ꯀꯔꯤ ꯀꯔꯝꯅ ꯊꯣꯛꯈꯤꯕꯅꯣ ꯍꯥꯏꯕꯗꯨ꯫ ꯕꯤꯅꯤ ꯑꯃꯗꯤ ꯏꯃꯧ ꯑꯅꯤꯗ ꯂꯦꯟꯅ ꯄꯥꯎꯗꯨ ꯁꯤꯠ ꯅꯥꯟꯅ ꯂꯣꯏꯅ ꯇꯝꯂꯦ꯫ ꯋꯥꯔꯤꯗꯣ ꯇꯥꯕꯗꯒꯤ ꯁꯥꯟꯒꯤ ꯃꯄꯥ ꯏꯃꯣ ꯑꯗꯨꯛꯀꯤ ꯃꯇꯤꯛ ꯃꯩ ꯍꯧꯅ ꯁꯥꯎꯔꯛꯈꯤ꯫ ꯕꯤꯅꯤꯅ, "ꯀꯔꯤꯅꯣ ꯃꯈꯣꯏꯁꯨ ꯑꯁꯨꯛ ꯊꯤꯅ ꯐꯨꯕꯤꯕꯕꯨ ꯍꯧꯅꯕ꯭ꯔꯣ? ꯏꯆꯥꯁꯦ ꯉꯁꯤ ꯐꯥꯎꯕ ꯈꯨꯗꯣꯜꯅ ꯁꯣꯛꯇ꯭ꯔꯤꯕꯅꯦ꯫" ꯏꯃꯣꯅ, "ꯑꯩꯒꯤ ꯏꯆꯥꯕꯨ ꯑꯁꯨꯛ ꯊꯤꯅ ꯃꯈꯣꯏꯅ ꯂꯥꯛꯆꯕ ꯌꯥꯕ꯭ꯔꯣ? ꯈꯨꯄꯥꯛꯁꯤꯅ ꯐꯥꯎ ꯁꯦꯠ ꯂꯥꯎꯅ ꯊꯥꯕꯗꯤ ꯂꯥꯏꯔꯗꯅ ꯃꯤꯠꯅ ꯐꯥꯎꯕ ꯀꯟꯅ ꯌꯦꯡꯗ꯭ꯔꯤꯕ ꯑꯩꯒꯤ ꯏꯆꯥꯗ ꯃꯈꯣꯏꯅ ꯑꯗꯨꯝꯅ ꯇꯧꯕ ꯌꯥꯕ꯭ꯔꯣ? ꯐꯩ, ꯈꯪꯒꯅꯤꯗꯅ ꯃꯈꯣꯏ꯫" ꯏꯃꯣ ꯌꯥꯝ ꯁꯥꯎꯅ ꯐꯤꯡꯅ ꯍꯧꯒꯠꯂꯒ ꯊꯣꯛꯈꯤ꯫ ꯑꯗꯨꯒ ꯁꯨꯃꯥꯡꯗ ꯈꯥꯝꯗꯨꯅ ꯊꯝꯂꯤꯕ ꯒꯥꯔꯤꯗꯨ ꯀꯟꯅ ꯊꯧꯗꯣꯛꯂꯒ ꯆꯠꯈꯤ꯫ ꯕꯤꯅꯤꯁꯨ ꯄꯥꯈꯠꯇꯨꯅ ꯂꯦꯟꯕꯨ ꯃꯇꯨꯡꯗ ꯏꯟꯅꯅꯕ ꯍꯥꯏꯗꯨꯅ ꯊꯥꯈꯤ꯫ ꯏꯃꯣ ꯁꯥꯎꯕ ꯍꯦꯟꯃꯟꯈꯤꯕꯗꯒꯤ ꯒꯥꯔꯤꯗꯨ ꯅꯨꯡꯁꯤꯠꯀꯤ ꯃꯥꯡ ꯊꯥꯗꯨꯅ ꯊꯧꯕꯥꯜ ꯇꯝꯅ ꯊꯧꯗꯔꯛꯏ꯫ ꯁꯨꯝ ꯊꯧꯔꯛꯄꯅ ꯋꯥꯏꯊꯧ ꯌꯧꯔꯛꯄ ꯑꯗꯨꯋꯥꯏꯗ ꯊꯧꯕꯥꯜ ꯂꯣꯝꯗꯒꯤ ꯍꯥꯏꯒꯠꯂꯛꯄ ꯄꯦꯁꯦꯟꯖꯔ ꯕꯁ ꯑꯃꯒ ꯀꯣꯔꯅꯔ ꯂꯩꯔꯛꯄꯗ ꯁ꯭ꯄꯤꯗ ꯀꯟꯇ꯭ꯔꯣꯜ ꯇꯧꯕ ꯉꯝꯗꯕꯗꯒꯤ ꯊꯣꯝꯖꯤꯟꯅꯩ꯫ ꯀꯟꯅ ꯊꯧꯔꯛꯄꯅ ꯏꯃꯣꯒꯤ ꯒꯥꯔꯤꯗꯣ ꯃꯊꯛ ꯃꯈꯥ ꯑꯣꯜꯂꯤ꯫ ꯕꯁꯇꯨꯗꯤ ꯀꯥ ꯍꯦꯟꯅ ꯁꯣꯛꯇ꯭ꯔꯦ, ꯆꯤꯡꯃꯥꯏꯗꯨꯅ ꯊꯠꯈꯤꯕꯅ꯫ ꯑꯗꯨꯕꯨ ꯇꯣꯡꯂꯤꯕ ꯃꯤꯑꯣꯏ ꯈꯔꯗꯤ ꯑꯁꯣꯛ ꯑꯄꯟ ꯌꯥꯎꯔꯤ꯫ ꯃꯐꯝ ꯑꯗꯥꯏꯗ ꯂꯩꯔꯝꯕ ꯃꯌꯥꯝꯗꯨꯁꯨ ꯆꯦꯟꯁꯤꯜꯂꯛꯇꯨꯅ ꯑꯁꯣꯛꯄꯁꯤꯡꯗꯨ ꯃꯇꯦꯡ ꯄꯥꯡꯂꯝꯃꯤ꯫ ꯃꯌꯥꯝꯅ ꯏꯃꯣꯕꯨ ꯒꯥꯔꯤ ꯃꯅꯨꯡꯗꯨꯗꯒꯤ ꯌꯥꯝꯅ ꯋꯥꯅ ꯁꯠꯇꯣꯛꯈꯤ꯫ ꯌꯥꯝꯅ ꯁꯥꯊꯤꯅ ꯁꯣꯛꯈꯤꯕꯅ ꯏꯃꯣ ꯒ꯭ꯌꯥꯟ ꯇꯥꯔꯝꯗꯦ꯫ ꯃꯀꯣꯛ ꯃꯃꯥꯏꯁꯨ ꯏꯅ ꯄꯨꯡꯉꯥꯡ ꯉꯥꯡꯂꯤ꯫ ꯂꯦꯟꯁꯨ ꯃꯐꯝꯗꯨ ꯌꯧꯔꯛꯄꯗ ꯃꯤ ꯌꯣꯝꯁꯤꯟꯗꯨꯅ ꯂꯩꯕꯗꯨ ꯀꯩꯗꯧꯔꯒꯦ ꯍꯥꯏꯅ ꯌꯦꯡꯕ ꯆꯪꯂꯨꯏ꯫ ꯇꯧꯔꯝꯂꯤꯕ ꯃꯇꯧꯗꯨ ꯎꯕꯗ ꯂꯦꯟ ꯇꯨ ꯆꯣꯡꯈꯤꯕ ꯈꯪꯍꯧꯗꯦ꯫ ꯄꯟꯊꯗꯅ ꯍꯣꯁꯄꯤꯇꯥꯜꯗ ꯄꯨꯅꯕ ꯍꯥꯏꯗꯨꯅ ꯑꯔꯥꯛꯄ ꯒꯥꯔꯤ ꯑꯃ ꯐꯥꯗꯨꯅ ꯒꯥꯔꯤ ꯃꯅꯨꯡꯗꯨꯗ ꯏꯃꯣꯕꯨ ꯃꯌꯥꯝ ꯆꯪꯗꯅ ꯍꯥꯞꯆꯤꯜꯂꯤ꯫ ꯂꯦꯟꯅ, "ꯌꯥꯔꯦ, ꯊꯧꯕꯤꯔꯣ, ꯈꯔ ꯀꯟꯅ ꯊꯧꯕꯤꯌꯨ꯫" ꯂꯦꯟꯗꯤ ꯃꯁꯥꯗꯣ ꯄꯥꯈꯠꯄꯗꯁꯨ ꯂꯣꯏꯔꯦ꯫ ꯄꯣꯀꯦꯠꯇ ꯌꯥꯎꯔꯤꯕ ꯐꯣꯟꯗꯣ ꯂꯧꯊꯣꯛꯇꯨꯅ ꯁꯥꯟꯗ ꯄꯥꯎꯗꯣ ꯇꯝꯈꯤ꯫ ꯁꯥꯟꯁꯨ ꯄꯥꯎꯗꯣ ꯇꯥꯕꯗ ꯂꯩꯔꯝꯂꯤꯕ ꯐꯤꯕꯝꯗꯨꯗ ꯃꯈꯥꯗ ꯆꯦꯟꯊꯔꯛꯈꯤ꯫ ꯑꯉꯥꯎꯕꯒꯨꯝ ꯆꯦꯟꯊꯔꯛꯂꯤꯕ ꯃꯆꯥꯒꯤ ꯁꯛꯇꯝꯗꯨ ꯎꯕꯗ ꯃꯃꯥꯁꯨ ꯃꯇꯨꯡꯗ ꯏꯟꯅꯔꯛꯏ꯫ "ꯍꯩꯃꯥ, ꯕꯨꯡꯉꯣ, ꯀꯩꯅꯣ ꯅꯪꯅ ꯇꯧꯔꯤꯗꯨꯕꯣ? ꯁꯦ, ꯀꯗꯥꯏꯗꯅꯣ ꯅꯪꯅ ꯆꯠꯇꯣꯏꯁꯦ? ꯏꯃꯥꯗ ꯍꯥꯏꯔꯝꯃꯣ꯫" ꯁꯥꯟ ꯐꯤꯡꯅ ꯈꯨꯝꯂꯛꯏ, "ꯏꯃꯥ, ꯑꯩ ꯍꯣꯁꯄꯤꯇꯥꯜꯗ ꯆꯠꯂꯨꯒꯦ꯫ ꯑꯩ ꯊꯨꯔꯦ ꯏꯃꯥ, ꯑꯩ ꯊꯠꯀꯅꯨ꯫" "ꯅꯪꯕꯨ ꯑꯃꯨꯛꯇ ꯇꯞꯊꯈꯣ, ꯀꯩꯗꯧꯔꯒꯦ ꯏꯃꯥꯒꯤ ꯏꯕꯨꯡꯉꯣ?" ꯁꯥꯟ ꯈꯥꯡꯕ ꯉꯝꯂꯛꯇ꯭ꯔꯗꯨꯅ ꯀꯞꯂꯒ ꯍꯥꯏꯔꯛꯏ, "ꯏꯃꯥ, ꯕꯕꯥ, ꯕꯕꯥꯗꯣ꯫" ꯕꯤꯅꯤ ꯃꯆꯥꯒꯤ ꯃꯇꯧꯗꯨꯗ ꯄꯥꯈꯠꯅ ꯍꯪꯂꯛꯏ, "ꯍꯥ? ꯅꯪ ꯕꯕꯥ ꯀꯩꯗꯧꯔꯕ? ꯍꯥꯏꯌꯨ, ꯅꯪ ꯕꯕꯥ ꯀꯩꯗꯧꯔꯦ ꯍꯥꯏꯕꯅꯣ?" "ꯑꯦꯛꯁꯤꯗꯦꯟ ꯊꯣꯛꯑꯦ ꯍꯥꯏꯌꯦ ꯏꯃꯥ, ꯍꯣꯁꯄꯤꯇꯥꯜꯗ ꯄꯨꯈꯠꯂꯛꯑꯦ ꯍꯥꯏꯌꯦ ꯂꯦꯟꯅ꯫" "ꯍꯥ? ꯀꯔꯤ ꯍꯥꯏꯕ? ꯅꯪꯒꯤ ꯕꯕꯥꯕꯣ? ꯀꯔꯤꯅꯣ? ꯀꯔꯤꯅꯣ ꯑꯩꯅ ꯉꯁꯤ ꯇꯥꯔꯤꯕ ꯄꯥꯎ ꯃꯌꯥꯝꯁꯤꯕꯣ?" ꯃꯄꯨꯔꯣꯏꯕꯒꯤ ꯄꯥꯎꯗꯣ ꯇꯥꯕꯗ ꯕꯤꯅꯤꯗꯤ ꯀꯞꯇꯨꯅ ꯂꯩꯈ꯭ꯔꯦ꯫ ꯑꯗꯨꯒ ꯑꯃꯨꯛ ꯃꯄꯤꯗꯣ ꯐꯠ ꯇꯩꯊꯣꯛꯂꯒ ꯃꯆꯥꯅꯨꯄꯥꯗ ꯍꯥꯏꯔꯛꯏ, "ꯂꯥꯎ, ꯅꯪ ꯕꯕꯥꯒꯤ ꯃꯅꯥꯛꯇ ꯆꯠꯁꯦ꯫ ꯂꯥꯛꯑꯣ, ꯊꯨꯅ ꯆꯠꯁꯤ ꯂꯥꯛꯑꯣ꯫" ꯂꯦꯟ ꯍꯣꯏꯁꯨ ꯍꯣꯁꯄꯤꯇꯥꯜꯗ ꯌꯧꯔꯛꯇꯨꯅ ꯏꯃꯣꯕꯨ ꯑꯦꯃꯔꯖꯦꯟꯁꯤ ꯋꯥꯔꯗꯇ ꯄꯨꯁꯤꯜꯂꯛꯏ꯫ ꯏꯃꯣꯒꯤ ꯀꯟꯗꯤꯁꯟ ꯈꯔ ꯂꯨꯏ ꯍꯥꯏꯔꯛꯄꯗꯒꯤ ꯈꯨꯗꯛꯇ ꯑꯣꯄꯔꯦꯁꯟ ꯇꯧꯅꯕ ꯍꯥꯏꯗꯨꯅ ꯑꯣꯇꯤ ꯔꯨꯝꯗ ꯑꯃꯨꯛ ꯄꯨꯁꯤꯟꯈ꯭ꯔꯦ꯫ ꯉꯥꯏꯍꯥꯛꯀꯤ ꯃꯇꯨꯡꯗ ꯁꯥꯟꯒ ꯃꯃꯥꯒꯁꯨ ꯃꯐꯝꯗꯨꯗ ꯌꯧꯔꯛꯈꯤ꯫ ꯁꯥꯟꯅ, "ꯕꯕꯥꯗꯤ? ꯕꯕꯥ ꯀꯗꯥꯏꯗ ꯂꯩꯈ꯭ꯔꯒꯦ?" ꯂꯦꯟꯅ, "ꯚꯥꯏ, ꯑꯝꯇ ꯇꯞꯊꯧ, ꯄꯥꯈꯠꯈꯤꯅꯨ꯫ ꯍꯧꯖꯤꯛꯇ ꯑꯣꯇꯤ ꯔꯨꯝꯗ ꯄꯨꯁꯤꯟꯈꯤꯕꯇ ꯉꯥꯏꯔꯤ꯫" ꯕꯤꯅꯤꯅ, "ꯃꯣꯏ ꯕꯕꯥ, ꯀꯩꯅꯣ ꯅꯪꯅ ꯉꯁꯤ ꯇꯧꯔꯤꯕ ꯑꯁꯤꯕꯣ? ꯍꯦ ꯏꯁꯣꯔ, ꯑꯩꯒꯤ ꯏꯄꯨꯔꯣꯏꯕꯕꯨ ꯐꯠꯇ ꯅꯨꯡꯗ ꯊꯣꯛꯍꯟꯕꯤꯒꯅꯨꯀꯣ꯫" ꯗꯣꯛꯇꯔꯁꯤꯡꯗꯨꯁꯨ ꯀꯣꯏꯆꯦꯟ ꯆꯦꯟꯗꯨꯅ ꯍꯣꯠꯅꯔꯤ꯫ ꯄꯨꯡꯈꯥꯏꯃꯨꯛꯇꯤ ꯐꯥꯖꯤꯜꯂꯛꯂꯦ, ꯑꯗꯨꯕꯨ ꯀꯔꯤꯃꯠꯇ ꯍꯥꯏꯔꯛꯇ꯭ꯔꯤ꯫ ꯄꯨꯡ ꯑꯃꯨꯛ ꯂꯩꯔꯕ ꯃꯇꯨꯡꯗ ꯗꯣꯛꯇꯔ ꯑꯃ ꯊꯣꯛꯂꯛꯏ꯫ ꯁꯥꯟꯒ ꯂꯦꯟꯒ ꯃꯈꯣꯏ ꯑꯅꯤꯃꯛ ꯗꯣꯛꯇꯔꯗꯨꯒꯤ ꯃꯅꯥꯛꯇ ꯆꯪꯁꯤꯟꯗꯨꯅ ꯍꯪꯉꯤ꯫ ꯁꯥꯟꯅ, "ꯗꯣꯛꯇꯔ, ꯑꯩꯒꯤ ꯕꯕꯥꯕꯨ ꯀꯔꯝꯕ ꯐꯤꯕꯝꯗ?" ꯗꯣꯛꯇꯔꯗꯨ ꯁꯛꯐꯝ ꯈꯔ ꯍꯟꯖꯤꯟꯅ ꯈꯨꯝꯂꯛꯏ, "ꯑꯩꯈꯣꯏꯁꯨ ꯌꯥꯒꯗ꯭ꯔꯥ ꯍꯥꯏꯗꯅ ꯐꯅ ꯀꯟꯅꯗꯤ ꯍꯣꯠꯅꯕꯅꯤ, ꯑꯗꯨꯕꯨ ꯀꯣꯛꯇ ꯏ ꯌꯥꯝ ꯀꯥ ꯍꯦꯟꯅ ꯊꯣꯛꯈꯤꯕꯅ ꯎꯄꯥꯏ ꯂꯩꯈꯤꯗ꯭ꯔꯦ꯫ We are very sorry." ꯗꯣꯛꯇꯔꯗꯨꯒꯤ ꯋꯥꯍꯩꯗꯣ ꯇꯥꯕꯗ ꯁꯥꯟꯗꯤ ꯀꯣꯛꯊꯛꯇ ꯕ꯭ꯔꯖ ꯇꯥꯕꯒꯨꯝ ꯊꯣꯛꯈ꯭ꯔꯦ꯫ ꯕꯤꯅꯤꯁꯨ ꯂꯥꯎ ꯈꯣꯡꯗꯨꯅ ꯀꯞꯄ ꯍꯧꯔꯛꯏ꯫ ꯑꯣꯇꯤ ꯔꯨꯝꯗꯒꯤ ꯏꯃꯣꯒꯤ ꯊꯋꯥꯏ ꯌꯥꯎꯗ꯭ꯔꯕ ꯍꯛꯆꯥꯡꯗꯨ ꯅꯔꯁ ꯑꯅꯤꯅ ꯏꯟꯊꯣꯔꯛꯏ꯫ ꯕꯤꯅꯤ ꯆꯦꯟꯁꯤꯟꯗꯨꯅ ꯊꯋꯥꯏ ꯌꯥꯎꯗ꯭ꯔꯕ ꯃꯄꯨꯔꯣꯏꯕꯒꯤ ꯃꯁꯥꯗꯣ ꯀꯣꯟꯗꯨꯅ ꯀꯞꯄꯤ꯫ "ꯀꯩꯅꯣ ꯇꯧꯔꯤꯕꯁꯤꯕꯣ? ꯌꯥꯔꯣꯏꯌꯦ, ꯅꯪ ꯆꯠꯈꯤꯕ ꯌꯥꯔꯣꯏꯌꯦ꯫ ꯀꯔꯤꯅꯣ ꯅꯪꯅ ꯉꯁꯤ ꯇꯧꯔꯤꯕꯁꯤꯕꯣ? ꯑꯩꯕꯨ ꯀꯔꯤ ꯑꯣꯏꯌꯣ ꯍꯥꯏꯕꯅꯣ? ꯃꯣꯏ ꯕꯕꯥ, ꯍꯧꯒꯠꯂꯣ, ꯍꯧꯒꯠꯂꯣ, ꯌꯨꯝꯗ ꯆꯠꯁꯦ, ꯍꯧꯒꯠꯂꯣ꯫" ꯁꯥꯟ ꯃꯃꯥꯒꯤ ꯃꯇꯧꯗꯨ ꯌꯦꯡꯕ ꯉꯝꯗ꯭ꯔꯦ꯫ ꯇꯧꯔꯤꯕ ꯃꯇꯧꯗꯨ ꯃꯪꯒ ꯆꯞ ꯃꯥꯟꯅꯔꯦ꯫ ꯂꯦꯟꯁꯨ ꯀꯞꯀꯅꯨ ꯍꯥꯏꯕ ꯌꯥꯔꯛꯇ꯭ꯔꯦ꯫ ꯃꯈꯣꯏ ꯑꯅꯤ ꯆꯪꯗꯨꯅ ꯃꯃꯥꯕꯨ ꯊꯦꯝꯖꯤꯟꯕꯤꯔꯝꯃꯤ꯫ ꯑꯁꯨꯝꯅ ꯏꯃꯧꯕꯨ ꯌꯨꯝꯗ ꯄꯨꯊꯔꯛꯇꯨꯅ ꯆꯠꯅꯕꯤꯒꯤ ꯃꯇꯨꯡ ꯏꯟꯅ ꯃꯊꯧ ꯃꯉꯝ ꯄꯥꯡꯊꯣꯛꯅꯕ ꯁꯦꯝ ꯁꯥꯔꯤ꯫ ꯂꯩꯀꯥꯏꯒꯤ ꯑꯍꯜꯁꯤꯡ ꯈꯔ ꯂꯥꯛꯇꯨꯅ ꯁꯥꯟꯗꯤ ꯃꯆꯤ ꯃꯆꯤꯗ ꯑꯉꯥꯎꯕꯒꯨꯝ ꯎꯪꯗꯨꯅ ꯂꯩꯈ꯭ꯔꯦ꯫ ꯂꯦꯟ ꯑꯃꯗꯤ ꯃꯥꯒꯤ ꯐꯦꯃꯤꯂꯤ ꯂꯥꯛꯇꯨꯅ ꯁꯤꯜ ꯂꯥꯡꯂꯒ ꯇꯧꯗꯕ ꯌꯥꯗꯕ ꯁꯥꯟꯒꯤ ꯃꯄꯥꯒꯤ ꯄꯣꯠꯂꯣꯏꯕꯒꯤ ꯊꯧꯔꯝꯗꯨ ꯂꯣꯏꯁꯤꯟꯈꯤ꯫ ꯅꯨꯡꯁꯤꯗꯤ ꯐꯅ ꯁꯣꯏꯈ꯭ꯔꯕꯁꯨ ꯅꯨꯡꯁꯤꯕ ꯀꯧꯕꯅꯤꯅ ꯅꯨꯃꯤꯗꯥꯡ ꯋꯥꯏꯔꯝꯗꯨ ꯁꯥꯟꯗ ꯀꯣꯜ ꯇꯧꯔꯛꯏ꯫ ꯑꯍꯥꯟꯕꯗꯗꯤ ꯄꯥꯏꯔꯛꯇꯦ, ꯑꯅꯤꯔꯛꯁꯨꯕꯗꯗꯤ ꯄꯥꯏꯔꯛꯏ꯫ ꯅꯨꯡꯁꯤ ꯇꯞꯅ ꯀꯧꯔꯛꯏ, "ꯗꯗꯥ꯫" ꯁꯥꯟ ꯄꯦꯟꯗꯕ ꯑꯃꯒ ꯂꯣꯏꯅꯅ ꯅꯨꯡꯁꯤꯗ ꯍꯥꯏꯔꯛꯏ, "ꯅꯪ ꯉꯁꯤꯗꯒꯤ ꯑꯩꯉꯣꯟꯗ ꯄꯥꯎ ꯐꯥꯎꯔꯛꯂꯅꯨ, ꯑꯩꯁꯨ ꯐꯥꯎꯔꯛꯂꯔꯣꯏ꯫ ꯅꯪꯁꯨ ꯑꯩꯕꯨ ꯀꯥꯎꯈ꯭ꯔꯣ, ꯑꯩꯁꯨ ꯅꯪꯕꯨ ꯀꯥꯎꯔꯒꯦ꯫ ꯃꯄꯣꯛꯁꯤꯒꯤ ꯑꯣꯏꯅ ꯅꯪꯕꯨ ꯑꯩꯒꯤ ꯑꯣꯏꯖꯒꯦ ꯍꯥꯏꯅ ꯈꯟꯖꯈꯤꯕꯅꯦ, ꯑꯗꯨꯕꯨ ꯂꯥꯏꯕꯛꯁꯤꯗ ꯇꯝꯂꯝꯗ꯭ꯔꯦ꯫" "ꯗꯗꯥ, ꯀꯩꯅꯣ ꯅꯪꯅ ꯑꯗꯨꯃꯥꯏꯅ ꯑꯩꯉꯣꯟꯗ ꯍꯥꯏꯔꯤꯗꯨꯕꯣ? ꯑꯩ ꯅꯪꯒ ꯀꯥꯏꯅꯕ ꯉꯝꯂꯣꯏꯌꯦ꯫ ꯅꯪ ꯑꯩꯉꯣꯟꯗ ꯁꯥꯎꯔꯅꯨ꯫ ꯑꯩ ꯂꯥꯜꯂꯦ, ꯗꯗꯥ꯫" "ꯂꯥꯟꯗꯦ, ꯅꯪ ꯀꯔꯤꯁꯨ ꯂꯥꯟꯗꯦ꯫ ꯑꯩꯒ ꯊꯦꯡꯅꯔꯨꯕꯅ ꯅꯪꯕꯨ ꯋꯥꯍꯜꯂꯦ꯫ ꯃꯌꯥꯝ ꯃꯃꯥꯡꯗꯁꯨ ꯏꯀꯥꯏꯕ ꯅꯪꯍꯜꯂꯦ꯫ ꯃꯁꯤ ꯄꯨꯝꯅꯃꯛꯁꯦ ꯃꯇꯨꯡꯗ ꯊꯣꯛꯇꯅꯕ ꯅꯪꯁꯨ ꯅꯪꯒꯤ ꯑꯄꯥꯝꯕ ꯂꯝꯕꯤꯗ ꯆꯠꯂꯣ, ꯑꯩꯁꯨ ꯆꯠꯈ꯭ꯔꯒꯦ꯫ ꯉꯁꯤ ꯍꯥꯏꯕ ꯅꯨꯃꯤꯠꯁꯤꯗꯒꯤ ꯑꯩ ꯅꯪꯒꯤ ꯅꯝꯕꯔꯁꯤꯁꯨ ꯀꯛꯂꯒꯦ, ꯅꯪꯁꯨ ꯑꯩꯒꯤ ꯅꯝꯕꯔꯁꯦ ꯀꯛꯈ꯭ꯔꯣ꯫ ꯃꯁꯦ ꯑꯩꯒꯤ ꯑꯔꯣꯏꯕ ꯐꯤꯔꯦꯞꯅꯤ꯫ ꯐꯔꯦ, ꯑꯩ ꯊꯝꯂꯒꯦ꯫" ꯋꯥꯍꯩ ꯈꯔꯁꯦ ꯍꯥꯏꯕ ꯂꯣꯏꯕꯒ ꯁꯥꯟꯅ ꯐꯣꯟꯗꯨ ꯀꯛꯊꯠꯂꯤ, ꯑꯗꯨꯒ ꯅꯨꯡꯁꯤꯒꯤ ꯌꯥꯎꯔꯤꯕ ꯅꯝꯕꯔꯗꯨ ꯗꯤꯂꯦꯠ ꯇꯧꯈꯤ꯫ ꯅꯨꯡꯁꯤꯗꯤ ꯁꯥꯟꯅ ꯍꯥꯏꯔꯛꯂꯤꯕ ꯋꯥꯍꯩꯗꯨꯗ ꯈꯥꯡꯕ ꯉꯝꯗ꯭ꯔꯗꯨꯅ ꯀꯞꯂꯒ ꯁꯥꯟꯗ ꯑꯃꯨꯛ ꯍꯟꯗꯨꯅ ꯀꯣꯜ ꯇꯧꯁꯤꯜꯂꯤ, ꯑꯗꯨꯕꯨ ꯁꯥꯟꯗꯤ ꯄꯥꯏꯈꯠꯂꯛꯈꯤꯗ꯭ꯔꯦ꯫ ꯍꯟꯖꯤꯟ ꯍꯟꯖꯤꯟ ꯇꯧꯔꯛꯄꯗꯨꯗ ꯁꯥꯟꯅ ꯈꯥꯡꯕ ꯉꯝꯂꯛꯇ꯭ꯔꯗꯨꯅ ꯅꯨꯡꯁꯤꯒꯤ ꯅꯝꯕꯔꯗꯨ ꯕ꯭ꯂꯣꯛ ꯊꯨꯅ ꯊꯝꯖꯤꯟꯈꯤ꯫ ꯅꯨꯡꯁꯤ ꯎꯄꯥꯏ ꯂꯩꯇꯕ ꯑꯃꯒꯨꯝ ꯀꯞꯇꯨꯅ ꯂꯩꯈꯤ꯫ ꯑꯋꯥꯕ ꯑꯗꯨꯕꯨ ꯈꯔꯗ ꯑꯣꯏꯔꯕꯁꯨ ꯀꯣꯛꯅꯕ ꯍꯥꯏꯗꯨꯅ ꯑꯝꯕꯤꯗ ꯀꯣꯜ ꯇꯧꯖꯩ, ꯑꯗꯨꯕꯨ ꯑꯝꯕꯤꯁꯨ ꯄꯥꯏꯔꯛꯇ꯭ꯔꯦ꯫ ꯀꯥꯖꯜꯗ ꯑꯃꯨꯛ ꯇꯧꯏ, ꯍꯟꯗꯛꯇꯤ ꯐꯣꯟꯗꯣ ꯄꯥꯏꯈꯠꯂꯛꯂꯦ꯫ ꯀꯥꯖꯜꯅ, "ꯍꯜꯂꯣ, ꯉꯁꯤꯗꯤ ꯑꯦꯛꯖꯥꯝ ꯍꯥꯏꯗꯣꯛꯂꯕꯅꯤꯅ ꯅꯁꯥꯗꯣ ꯅꯨꯡꯉꯥꯏꯔꯝꯂꯅꯤꯅꯦ?" ꯅꯨꯡꯁꯤ ꯀꯞꯅꯤꯡ ꯀꯞꯅꯤꯡ ꯇꯧꯅ ꯈꯨꯝꯂꯛꯏ, "ꯅꯨꯡꯉꯥꯏ꯫ ꯑꯩ ꯌꯥꯝꯅ ꯅꯨꯡꯉꯥꯏꯔꯤꯌꯦ꯫" ꯑꯁꯤ ꯍꯥꯏꯔꯒ ꯅꯨꯡꯁꯤ ꯐꯥꯖꯤꯟꯕ ꯉꯝꯗꯅ ꯀꯞꯊꯣꯔꯛꯏ꯫ ꯀꯥꯖꯜꯁꯨ ꯅꯨꯡꯁꯤꯒꯤ ꯃꯇꯧꯗꯨꯗ ꯉꯛꯅ ꯍꯪꯂꯛꯏ, "ꯀꯩꯗꯧꯔꯒꯦ ꯅꯪꯕꯣ? ꯀꯩꯒꯤꯅꯣ ꯅꯪꯅ ꯀꯞꯂꯤꯗꯨꯕꯣ?" "ꯗꯗꯥꯗꯣ ꯑꯩꯕꯨ ꯌꯥꯝꯅ ꯁꯥꯎꯈ꯭ꯔꯦ꯫ ꯑꯩꯅ ꯊꯦꯝꯕꯁꯨ ꯌꯥꯗ꯭ꯔꯦ꯫ ꯉꯁꯤꯗꯒꯤ ꯄꯥꯎ ꯐꯥꯎꯅꯔꯔꯣꯏꯁꯦ ꯍꯥꯏꯔꯛꯑꯦ꯫" "ꯑꯦ, ꯀꯩꯒꯤꯅꯣ? ꯅꯈꯣꯏ ꯑꯅꯤ ꯁꯥꯎꯅꯔꯤꯔꯣ ꯉꯁꯤꯒꯤ ꯅꯨꯃꯤꯠꯁꯤꯗ?" ꯅꯨꯡꯁꯤꯅ ꯉꯁꯥꯏ ꯊꯣꯛꯈꯤꯕ ꯊꯧꯗꯣꯛ ꯄꯨꯝꯕ ꯀꯥꯖꯜꯗ ꯂꯣꯏꯅ ꯇꯝꯂꯝꯃꯤ꯫ ꯀꯥꯖꯜꯁꯨ ꯃꯔꯝꯗꯣ ꯈꯪꯂꯕꯅꯤꯅ ꯅꯨꯡꯁꯤꯒꯤ ꯊꯃꯣꯏ ꯄꯦꯟꯊꯣꯛꯅꯕ ꯍꯥꯏꯗꯨꯅ ꯑꯁꯨꯝꯅ ꯊꯦꯝꯖꯤꯟꯕꯤꯔꯛꯈꯤ꯫ "ꯀꯩꯁꯨ ꯈꯜꯂꯨꯅꯨꯁꯦ, ꯀꯞꯀꯅꯨ꯫ ꯑꯩꯁꯨ ꯅꯨꯡꯉꯥꯏꯇꯦ ꯅꯪꯅ ꯀꯞꯄꯗꯣ꯫ ꯃꯥꯁꯨꯅꯦ, ꯏꯀꯥꯏꯕꯒ ꯁꯥꯎꯅꯤꯡꯕꯒ ꯄꯨꯟꯈꯤꯕꯒꯤꯅꯦ ꯍꯥꯏꯔꯛꯄ ꯑꯣꯏꯔꯝꯒꯅꯤ꯫ ꯑꯗꯨꯝ ꯐꯔꯛꯀꯅꯤꯌꯦ꯫" "ꯐꯔꯛꯇꯧ ꯃꯥꯟꯗ꯭ꯔꯦ ꯃꯥ꯫ ꯉꯁꯤꯗꯤ ꯑꯩꯕꯨ ꯐꯖꯅ ꯋꯥꯔꯧꯈ꯭ꯔꯦ꯫" "ꯑꯗꯣ ꯑꯩ ꯀꯩꯅꯣꯝꯃ ꯍꯥꯏꯒꯦꯁꯦ꯫ ꯅꯪ ꯍꯧꯖꯤꯛꯁꯦ ꯆꯦꯍꯦꯟꯕꯤꯒ ꯄꯥꯎ ꯐꯥꯎꯅꯔꯨꯔꯅꯨ, ꯇꯨꯃꯤꯟꯅ ꯂꯩꯊꯣꯛꯑꯣ꯫ ꯅꯠꯇ꯭ꯔꯗꯤ ꯅꯈꯣꯏ ꯑꯅꯤꯁꯦ ꯑꯗꯨꯝ ꯁꯥꯎꯅꯔꯒ ꯂꯩꯔꯅꯤ꯫" "ꯑꯩꯁꯨ ꯈꯜꯂꯝꯂꯤꯅꯦ꯫ ꯑꯩ ꯍꯥꯏꯗꯣꯛꯈ꯭ꯔꯒꯦ ꯑꯁꯦꯡꯕꯗꯣ꯫ ꯑꯩꯒꯤ ꯂꯝꯕꯤꯗ ꯁꯨꯝ ꯈꯨꯔꯧ ꯊꯥꯡꯗꯨꯅ ꯂꯩꯕꯁꯦ ꯑꯩꯁꯨ ꯌꯥꯝꯅ ꯋꯥꯔꯦ꯫" "ꯍꯣꯏ, ꯍꯥꯏꯗꯣꯛꯈ꯭ꯔꯣ, ꯑꯗꯨꯅ ꯐꯔꯅꯤ꯫ ꯑꯗꯣ ꯅꯪꯕꯨ ꯀꯩꯗꯧꯔꯝꯂꯤꯅꯣ?" "ꯀꯩꯁꯨ ꯇꯧꯗꯦꯗ, ꯁꯨꯝ ꯂꯩꯔꯝꯕꯅꯦ꯫" "ꯐꯔꯦꯅꯦ, ꯑꯗꯨꯗꯤ ꯑꯩꯁꯨ ꯊꯝꯂꯒꯦ꯫ ꯏꯃꯥ ꯍꯣꯏꯅ ꯀꯧꯔꯛꯑꯦꯕ꯫ ꯃꯄꯥꯟꯗ ꯃꯌꯥꯝ ꯂꯥꯡꯍꯧꯕꯅꯦ, ꯑꯩꯅ ꯀꯣꯜ ꯂꯥꯛꯄꯗꯨꯗ ꯆꯪꯂꯛꯄꯅꯦ꯫ ꯑꯩ ꯍꯣꯔꯦꯟ ꯇꯧꯔꯛꯀꯦꯕ ꯀꯣ꯫" "ꯍꯣꯏ, ꯍꯣꯏ, ꯊꯝꯖꯔꯣ꯫" ꯐꯣꯟ ꯊꯝꯅꯔꯕ ꯃꯇꯨꯡꯗ ꯅꯨꯡꯁꯤꯁꯨ ꯉꯥꯏꯍꯥꯛ ꯇꯨꯃꯤꯟꯅ ꯋꯥꯈꯜ ꯇꯧꯗꯨꯅ ꯂꯩ꯫ ꯀꯣꯟꯅꯊꯪꯗ ꯍꯦꯟꯕꯤꯗ ꯀꯣꯜ ꯇꯧꯈꯤ꯫ ꯍꯦꯟꯕꯤꯗꯤ ꯅꯨꯡꯁꯤꯅ ꯊꯥꯖꯗꯅ ꯀꯣꯜ ꯇꯧꯔꯛꯄꯗꯨꯗ ꯍꯔꯥꯎꯅ ꯄꯥꯏꯈꯠꯆꯩ꯫ ꯍꯦꯟꯕꯤꯅ, "ꯍꯜꯂꯣ, ꯑꯦꯛꯖꯥꯝꯒꯤ ꯔꯤꯖꯜ ꯇꯥꯕꯗ ꯌꯥꯝ ꯅꯨꯡꯉꯥꯏꯀꯣ?" "Thank you." "ꯌꯥꯔꯦꯗ, ꯌꯥꯔꯦꯗ꯫ ꯑꯗꯣ ꯀꯔꯤ ꯂꯩꯒꯦ ꯅꯪꯕꯣ? ꯆꯨꯝꯅ ꯁꯨꯝ ꯇꯧꯔꯛꯄ꯭ꯔꯣ?" "ꯑꯩ ꯋꯥ ꯑꯃ ꯁꯨꯝ ꯍꯥꯏꯅꯤꯡꯕ꯫" "ꯍꯦꯛꯇ ꯍꯥꯏꯌꯨ, ꯀꯩꯗꯧꯔꯒꯦ?" ꯅꯨꯡꯁꯤ ꯃꯥꯅ ꯍꯥꯏꯒꯦ ꯈꯜꯂꯤꯕꯗꯨ ꯍꯦꯛ ꯍꯥꯏꯗꯣꯛꯄ ꯉꯝꯗ꯭ꯔꯗꯨꯅ ꯉꯥꯏꯍꯥꯛ ꯇꯨꯃꯤꯟꯅ ꯂꯩ꯫ ꯑꯗꯨꯒ ꯁꯣꯔ ꯁꯥꯡꯅ ꯍꯣꯟꯗꯣꯛꯂꯒ ꯃꯈꯥ ꯇꯥꯔꯛꯏ꯫ "ꯆꯦꯍꯟꯕꯤ, ꯑꯩ ꯉꯁꯤꯗꯤ ꯋꯥ ꯈꯔ ꯁꯦꯡꯗꯣꯛꯀꯦ꯫ ꯑꯩ ꯆꯦꯗ ꯋꯥꯈꯜ ꯂꯥꯟꯅ ꯈꯟꯈꯤꯕꯁꯨ ꯂꯩꯇꯦ꯫ ꯑꯗꯨꯝ ꯏꯆꯦ ꯑꯃ ꯑꯣꯏꯅ ꯏꯆꯤꯟ ꯏꯅꯥꯎꯒꯨꯝꯅ ꯈꯜꯂꯦ꯫ ꯆꯦꯅ ꯍꯥꯏꯔꯛꯄ ꯋꯥꯗ ꯑꯩꯅ ꯌꯥꯔꯦ ꯍꯥꯏꯈꯤꯕꯗꯨꯗꯤ ꯉꯥꯏꯍꯥꯛꯀꯤ ꯇꯧꯁꯤꯟꯅꯈꯤꯕꯅꯦ꯫" "ꯑꯣ, ꯈꯨꯗꯤꯡꯃꯛ ꯅꯝꯊꯥꯛ ꯑꯣꯏꯔꯝꯂꯕ?" "ꯆꯦ, ꯑꯩꯕꯨ ꯂꯥꯟꯅ ꯂꯧꯕꯤꯒꯅꯨ꯫ ꯀꯩꯁꯨ ꯑꯣꯏꯕ ꯌꯥꯔꯣꯏꯗꯕ ꯃꯔꯤꯅꯤ꯫ ꯑꯩꯈꯣꯏꯒꯤ ꯁꯃꯥꯖ ꯑꯁꯤꯅ ꯐꯅ ꯍꯥꯏꯅꯕꯤꯒꯗꯕꯁꯨ ꯅꯠꯇꯦ꯫ ꯉꯥꯏꯍꯥꯛꯀꯤ ꯋꯥꯈꯜ ꯅꯨꯡꯉꯥꯏꯅꯕꯒꯤ ꯋꯥꯅꯦ꯫ ꯆꯦ ꯍꯦꯟꯕꯤꯁꯨ ꯆꯠꯂꯤꯕ ꯂꯥꯏꯟꯗꯨꯗ ꯃꯥꯏ ꯄꯥꯛꯅꯕ ꯍꯣꯠꯅꯕꯤꯌꯨ꯫ ꯏꯃꯥ ꯕꯕꯥꯕꯨ ꯃꯊꯥ ꯁꯥꯍꯟꯕꯤꯒꯅꯨ꯫" "ꯌꯥꯔꯦ, ꯑꯩ ꯈꯪꯉꯦ꯫ ꯃꯈꯥ ꯇꯥꯔꯅꯨ꯫ ꯑꯩꯒꯤ ꯄꯨꯟꯁꯤꯒꯤꯗꯃꯛ ꯅꯪꯅ ꯊꯣꯏꯅ ꯍꯦꯟꯅ ꯋꯥꯔꯨꯅꯨ꯫ ꯅꯪꯒꯤ ꯅꯨꯡꯉꯥꯏꯅꯕꯇ ꯍꯣꯠꯅꯧ꯫ ꯃꯥꯡꯂꯁꯅꯨ, ꯁꯤꯔꯁꯅꯨ, ꯏꯊꯟꯇ ꯃꯥꯡꯖꯒꯗꯕꯅꯦ꯫" "ꯆꯦ, ꯋꯥꯈꯜ ꯐꯠꯇꯕ ꯈꯟꯒꯅꯨ꯫ ꯑꯩꯒꯤ ꯄꯨꯟꯁꯤꯗ ꯁꯨꯝ ꯌꯦꯠꯁꯤꯜꯂꯒ ꯂꯩꯕꯗꯣ ꯑꯩ ꯄꯥꯝꯗ꯭ꯔꯦ꯫ ꯁꯦꯡꯅ ꯑꯩ ꯆꯝꯅ ꯍꯤꯡꯅꯤꯡꯉꯤ꯫" "ꯍꯣꯏ, ꯐꯔꯦ꯫ ꯅꯪꯅ ꯅꯤꯡꯂꯤꯕꯗꯣ ꯊꯨꯡꯕ ꯑꯣꯏꯖꯔꯣ꯫ ꯑꯩꯁꯨ ꯌꯦꯠꯇꯕ ꯉꯝꯅꯕ ꯍꯣꯠꯅꯔꯒꯦ꯫ ꯑꯩ ꯊꯝꯂꯒꯦ꯫" ꯍꯦꯟꯕꯤ ꯐꯣꯟꯗꯣ ꯀꯛꯂꯕ ꯃꯇꯨꯡ ꯇꯨꯃꯤꯟꯅ ꯐꯝꯗꯨꯅ ꯂꯩ꯫ ꯃꯥꯒꯤ ꯃꯇꯧꯗꯨꯗ ꯄꯣꯝꯕꯤꯅ ꯍꯪꯂꯛꯏ, "ꯀꯩꯗꯧꯔꯦ? ꯇꯨꯃꯤꯟꯅ ꯂꯩꯔꯤꯗꯨꯅ? ꯀꯔꯤ ꯍꯥꯏꯔꯛꯂꯤꯅꯣ?" "ꯑꯩꯕꯨ ꯌꯥꯝ ꯂꯥꯏꯅ ꯁꯥꯟꯅꯔꯝꯂꯦ꯫" "ꯀꯩꯕꯣ?" "ꯅꯨꯡꯁꯤꯈꯤꯕ ꯂꯩꯇꯦ, ꯉꯥꯏꯍꯥꯛꯀꯤ ꯐꯥꯒꯤ ꯇꯧꯕꯅꯤ, ꯌꯦꯜꯂꯛꯀꯅꯨ ꯁꯤꯅꯤꯗꯅ꯫" "ꯐꯥꯒꯤ ꯌꯥꯕ ꯄꯣꯠꯂꯣ ꯁꯤꯕꯣ? ꯑꯩ ꯃꯃꯥꯟꯅꯕꯤꯗꯨꯗꯅꯦ ꯊꯤꯅ ꯉꯥꯡꯒꯦ꯫" "ꯇꯣꯛꯑꯣ, ꯉꯥꯡꯂꯨꯔꯅꯨ, ꯀꯥꯟꯅꯕ ꯐꯪꯂꯔꯣꯏ꯫ ꯅꯪꯒꯤꯁꯨ ꯆꯞ ꯃꯥꯟꯅꯔꯝꯗꯣꯏꯅꯤ꯫" "ꯑꯩꯈꯣꯏꯁꯦ ꯑꯄꯪꯕ ꯇꯥꯔꯕ꯭ꯔꯣ? ꯑꯩ ꯌꯥꯝꯅ ꯄꯦꯟꯗꯦ꯫ ꯊꯋꯥꯏꯁꯦ ꯌꯥꯝꯅ ꯅꯨꯡꯉꯥꯏꯇꯦ ꯉꯁꯤꯗꯤ꯫ ꯂꯥꯛꯑꯣ, ꯍꯤꯗꯥꯛ ꯄꯥꯏꯔꯨꯁꯦ ꯉꯁꯤꯗꯤ꯫ ꯑꯁꯨꯛ ꯂꯥꯏꯅ ꯁꯥꯟꯅꯔꯝꯕ꯫" ꯑꯁꯨꯝꯅ ꯁꯥꯟꯒꯤ ꯃꯄꯥꯒꯤ ꯂꯥꯟꯅ ꯊꯧꯔꯝꯁꯨ ꯂꯣꯏꯁꯤꯟꯈ꯭ꯔꯦ꯫ ꯆꯥꯎꯈ꯭ꯔꯕ ꯌꯨꯝ ꯑꯗꯨꯗ ꯃꯃꯥ ꯃꯆꯥ ꯑꯅꯤꯗꯨꯈꯛ ꯇꯔꯛ ꯇꯔꯛ ꯂꯩꯔꯤ ꯉꯁꯤꯗꯤ꯫ ꯂꯦꯟꯁꯨ ꯇꯣꯏꯅ ꯂꯥꯛꯇꯨꯅ ꯁꯥꯟ ꯍꯣꯏꯗ ꯂꯩ꯫ ꯃꯌꯨꯝꯗ ꯍꯟꯗꯕ ꯅꯨꯃꯤꯠꯁꯨ ꯑꯗꯨꯃꯛ ꯌꯥꯎꯏ꯫ ꯃꯔꯨꯞ ꯑꯃꯅ ꯃꯔꯨꯞ ꯑꯃꯒꯤ ꯑꯋꯥꯕꯗ ꯃꯇꯦꯡ ꯄꯥꯡꯂꯤ꯫ ꯁꯥꯟ ꯍꯣꯏꯅ ꯊꯥꯈꯤꯕ ꯑꯦꯛꯖꯥꯝꯗꯨꯁꯨ ꯔꯤꯖꯜꯠ ꯑꯥꯎꯠ ꯇꯧꯅꯔꯛꯂꯦ꯫ ꯑꯅꯤꯃꯛ ꯐꯥꯔꯁ ꯗꯤꯕꯤꯖꯟꯗ ꯄꯥꯁ ꯇꯧꯔꯛꯈꯤ꯫ ꯅꯣꯡꯃ ꯂꯦꯟꯒꯤ ꯃꯄꯥꯅ ꯄꯨꯂꯤꯁꯀꯤ SI ꯈꯔ ꯂꯧꯅꯕ ꯐꯣꯔꯝ ꯊꯥꯔꯤ ꯍꯥꯏꯗꯨꯅ ꯂꯦꯟꯒ ꯁꯥꯟꯒ ꯃꯈꯣꯏ ꯑꯅꯤꯒꯤ ꯐꯣꯝ ꯂꯧꯗꯨꯅ ꯄꯨꯔꯛꯏ ꯍꯥꯏꯗꯨꯅ ꯐꯣꯝꯗꯨ ꯂꯦꯟꯅ ꯁꯥꯟꯒꯤ ꯃꯅꯥꯛꯇ ꯄꯨꯔꯒ ꯂꯥꯛꯏ꯫ ꯁꯥꯟꯒ ꯃꯃꯥꯒꯁꯨ ꯐꯝꯗꯨꯅ ꯂꯩꯔꯝꯃꯤ꯫ ꯂꯦꯟꯅ, "ꯁꯦ, ꯍꯟꯗꯛ ꯍꯣꯝ ꯗꯤꯄꯥꯔꯠꯃꯦꯟꯒꯤ SI ꯂꯧꯅꯤ ꯍꯥꯏꯕꯗꯨꯒꯤ ꯐꯣꯝꯅꯦ꯫ ꯑꯩꯈꯣꯏ ꯕꯕꯥꯅ ꯂꯧꯔꯛꯄꯅꯦ꯫ ꯁꯤ ꯊꯥꯖꯤꯜꯂꯒ ꯇ꯭ꯔꯥꯏ ꯇꯧꯁꯦ꯫" ꯁꯥꯟꯅ, "ꯑꯁ, ꯑꯩ ꯇꯜꯂꯤꯗ꯫ ꯐꯣꯔꯁꯀꯤ ꯊꯕꯛꯁꯦ ꯑꯩ ꯀꯌꯥ ꯍꯩꯅꯗꯦꯗ꯫" ꯕꯤꯅꯤꯅ, "ꯊꯥꯖꯤꯜꯂꯒ ꯌꯦꯡꯉꯨꯗꯅ ꯕꯨꯡꯉꯣ꯫" "ꯏꯃꯥ, ꯑꯩ ꯄꯥꯝꯗꯦ꯫ ꯀꯔꯤ ꯀꯔꯤꯅꯣ ꯇꯧꯕ ꯌꯥꯕ ꯈꯔ ꯁꯨꯝ ꯇꯦꯛ ꯇꯦꯛ ꯇꯧꯒꯦ꯫" ꯂꯦꯟꯅ, "ꯍꯩ, ꯅꯉꯣꯟꯗ ꯑꯣꯏꯗ ꯌꯥꯗꯦ ꯍꯥꯏꯕ ꯅꯠꯇꯦꯀꯣ, ꯁꯨꯝ ꯊꯥꯖꯟꯁꯦ ꯍꯥꯏꯕꯅꯤ ꯀꯩꯅꯣꯅꯦ, ꯁꯣꯅꯣꯁꯤꯗꯤ꯫" ꯁꯥꯟꯅ, "ꯃꯑꯣꯡ ꯌꯦꯡꯂꯁꯤ꯫" ꯁꯥꯟ ꯅꯨꯡꯁꯤꯒ ꯄꯥꯎ ꯐꯥꯎꯅꯈꯤꯗ꯭ꯔꯦ꯫ ꯃꯥꯒꯤ ꯑꯣꯏꯕ ꯁꯪꯁꯥꯔ ꯑꯃꯗ ꯂꯩꯈ꯭ꯔꯦ꯫ ꯃꯥꯒꯤ ꯃꯔꯝꯒꯤꯗꯃꯛ ꯃꯄꯥꯒꯤ ꯄꯨꯟꯁꯤ ꯂꯣꯏꯈꯤꯕꯅꯤ ꯈꯟꯕꯗ ꯄꯦꯟꯗꯕꯅ ꯄꯤꯛ ꯊꯟꯈ꯭ꯔꯦ꯫ ꯃꯤꯀꯨꯞ ꯈꯨꯗꯤꯡ ꯅꯨꯡꯁꯤꯕꯤ ꯃꯍꯥꯛꯀꯤꯗ ꯋꯥꯖꯈꯤꯕ, ꯈꯟꯖꯈꯤꯕ, ꯃꯄꯥꯎ ꯇꯥꯗ꯭ꯔꯕꯗꯤ ꯂꯩꯕ ꯉꯝꯂꯝꯗꯕꯗꯣ ꯉꯁꯤꯗꯤ ꯀꯔꯤ ꯆꯥꯔꯤ, ꯀꯔꯝ ꯍꯤꯡꯂꯤ ꯍꯥꯏꯕ ꯐꯥꯎ ꯈꯪꯅꯤꯡꯂꯨꯗ꯭ꯔꯦ꯫ ꯑꯁꯤ ꯑꯣꯏꯔ ꯃꯥꯜꯂꯦ ꯃꯤꯑꯣꯏꯕꯒꯤ ꯄꯨꯟꯁꯤ꯫ ꯅꯨꯡꯁꯤꯗꯤ ꯁꯥꯟꯒꯤ ꯋꯥꯈꯜꯗ ꯑꯉꯥꯎꯕꯤ ꯍꯥꯏꯕꯗꯣ ꯑꯣꯏꯔꯦ꯫ ꯆꯥꯒꯅꯤ ꯊꯛꯀꯅꯤ ꯍꯥꯏꯕꯁꯨ ꯈꯪꯗ꯭ꯔꯦ꯫ ꯃꯁꯥꯗꯣ ꯅꯣꯡꯃ ꯅꯣꯡꯃꯒꯤ ꯁꯣꯛꯆꯤꯟꯕ ꯍꯦꯟꯖꯤꯜꯂꯛꯂꯦ꯫ ꯃꯥꯒꯤ ꯃꯇꯧꯗꯨꯗ ꯃꯃꯥ ꯃꯄꯥ ꯑꯅꯤꯗꯨꯁꯨ ꯋꯥꯖꯔꯝꯃꯤ꯫ ꯁꯈꯤ ꯃꯆꯥꯒꯤ ꯀꯥꯗ ꯆꯪꯂꯛꯇꯨꯅ ꯃꯆꯥꯗ ꯍꯥꯏꯔꯛꯏ, "ꯏꯆꯥꯇꯣꯝꯕꯤ, ꯀꯔꯤꯅꯣ ꯅꯪꯅ ꯍꯟꯗꯛ ꯇꯧꯔꯤꯕ ꯃꯇꯧꯁꯤꯕꯣ? ꯆꯥꯛ ꯍꯥꯏꯔ ꯅꯤꯡꯊꯤ ꯅꯨꯡꯉꯥꯏꯅ ꯆꯥꯗꯦ꯫ ꯑꯗꯨꯅꯗꯤ ꯀꯔꯝꯅ ꯅꯁꯥ ꯐꯒꯅꯤ?" "ꯏꯃꯥ, ꯑꯩ ꯆꯥꯅꯤꯡꯗꯕꯒꯤꯅꯦ, ꯀꯩꯁꯨ ꯇꯧꯗꯤꯌꯦ꯫" "ꯅꯪꯁꯦ ꯏꯃꯥꯅ ꯄꯣꯛꯄꯅꯤꯅꯦꯍꯦ꯫ ꯏꯆꯥꯒꯤ ꯃꯑꯣꯡ ꯃꯇꯧ ꯃꯃꯥ ꯑꯩꯅ ꯈꯪꯐꯝ ꯊꯣꯛꯄꯅꯦ꯫ ꯅꯁꯥꯗꯣ ꯌꯦꯡꯕ ꯉꯝꯗ꯭ꯔꯦꯅꯦ ꯏꯃꯥꯗꯤ꯫" "ꯏꯃꯥ, ꯑꯩ ꯀꯩꯁꯨ ꯇꯧꯗꯤꯌꯦ꯫ ꯋꯥꯈꯜ ꯀꯥ ꯍꯦꯟꯖꯤꯟꯅꯁꯨ ꯈꯜꯂꯨꯅꯨ꯫" "ꯂꯥꯏꯔꯤꯛ ꯃꯈꯥ ꯇꯝꯕꯒꯤꯁꯨ ꯀꯔꯤꯝꯇ ꯍꯥꯏꯗꯦ꯫ ꯅꯪꯕꯨ ꯑꯗꯨꯃꯥꯏꯅ ꯁꯨꯝ ꯂꯩꯕ ꯌꯥꯔꯣꯏꯅꯦ꯫" "ꯑꯩ ꯇꯝꯅꯤꯡꯗ꯭ꯔꯦ ꯂꯥꯏꯔꯤꯛ ꯃꯈꯥꯒ꯫" "ꯃꯗꯨ ꯌꯥꯕ ꯅꯠꯇꯦꯀꯣ ꯏꯆꯥꯇꯣꯝꯕꯤ, ꯅꯄꯥꯅ ꯁꯥꯎꯔꯛꯅꯕ ꯂꯝꯕꯤ ꯁꯤꯟꯒꯅꯨ꯫ ꯀꯥꯖꯜ ꯍꯣꯏꯁꯨ ꯍꯧꯔꯛꯑꯝꯕꯅꯦ, ꯑꯩꯅ ꯍꯥꯏꯈꯤꯗꯕꯅꯦ꯫" "ꯃꯈꯥ ꯇꯝꯊꯗ꯭ꯔꯕꯁꯨ ꯀꯩꯅꯣ ꯀꯩꯅꯣ ꯇꯝꯕ ꯌꯥꯕ ꯃꯌꯥꯝ ꯑꯃ ꯂꯩ꯫ ꯑꯃ ꯍꯦꯛꯇ ꯇꯝꯕ ꯌꯥꯏ꯫ ꯀꯔꯤꯃꯠꯇ ꯇꯧꯗꯅ ꯂꯩꯕꯗꯤꯅꯦ ꯌꯥꯔꯣꯏꯀꯣ꯫ ꯐꯔꯦ ꯐꯔꯦ, ꯑꯗꯨꯗꯤꯅꯦ ꯏꯃꯥ ꯃꯈꯥꯗ ꯑꯃꯨꯛ ꯀꯨꯝꯂꯨꯈꯤꯒꯦ꯫ ꯐꯖꯅ ꯂꯩꯌꯨꯀꯣ꯫ "ꯍꯣꯏ ꯏꯃꯥ꯫" ꯅꯨꯡꯁꯤ ꯋꯥꯈꯜꯗ ꯁꯥꯟꯕ ꯁꯣꯟꯖꯩ꯫ "ꯗꯗꯥ, ꯑꯩꯈꯣꯏ ꯑꯅꯤꯁꯦ ꯑꯁꯨꯝꯅ ꯑꯁꯨꯝ ꯂꯥꯞꯅꯕ ꯇꯥꯔꯕ꯭ꯔꯥ? ꯅꯨꯃꯤꯠ ꯃꯁꯤꯡ ꯌꯥꯝꯂꯛꯂꯦ ꯅꯪꯒ ꯄꯥꯎ ꯐꯥꯎꯅꯗꯕ, ꯅꯪꯒ ꯋꯥꯔꯤ ꯁꯥꯟꯅꯗꯕ꯫ ꯅꯪꯕꯨ ꯀꯔꯝ ꯂꯦꯜꯂꯤꯒꯦ? ꯑꯩꯕꯨ ꯑꯗꯨꯝ ꯋꯥꯔꯧꯗꯨꯅ ꯂꯩꯔꯗ꯭ꯔꯣ? ꯑꯩ ꯌꯥꯝꯅ ꯋꯥꯔꯦ ꯗꯗꯥ, ꯅꯪ ꯂꯥꯛꯑꯣ꯫" ꯃꯇꯥꯡ ꯑꯁꯤꯗ ꯑꯩꯒꯤ ꯅꯨꯡꯁꯤꯔꯕ ꯂꯤꯁꯅꯔꯁꯤꯡꯗꯒꯤ ꯀꯥꯏꯅꯅꯕ ꯌꯥꯊꯪ ꯂꯧꯖꯔꯤ꯫ ꯃꯈꯥ ꯇꯥꯕ ꯁꯔꯨꯛ ꯍꯌꯦꯡ ꯄꯨꯟꯅ ꯇꯥꯃꯤꯟꯅꯔꯁꯤ꯫